ꯃꯃꯥꯡꯉꯩ ꯃꯇꯝꯗ ꯆꯤꯡꯖꯥꯎ ꯀꯌꯥꯅ ꯀꯣꯏꯁꯤꯜꯂꯒ ꯂꯩꯕ ꯌꯥꯝꯅ ꯐꯖꯔꯕ ꯂꯩꯕꯥꯛ ꯑꯃꯗ ꯏꯅꯥꯛ ꯀꯩꯔꯥꯛ ꯈꯨꯜꯂꯕ ꯂꯦꯝꯕ ꯀꯧꯕ ꯃꯁꯛ ꯃꯇꯧ ꯐꯖꯕ ꯋꯥꯡ ꯆꯥꯎꯕ ꯅꯨꯄꯥ ꯑꯃꯈꯛ ꯂꯩꯔꯝꯃꯤ꯫ ꯃꯍꯥꯛꯁꯤ ꯔꯥꯖꯨ ꯑꯃꯗꯤ ꯇꯣꯟꯊꯣꯏꯒꯤ ꯅꯥꯏꯇꯣꯝ ꯄꯣꯛꯆꯕ ꯃꯆꯥꯅꯨꯄꯥꯅꯤ꯫ ꯃꯕꯨꯛ ꯃꯄꯥꯎ ꯌꯥꯝꯅ ꯐꯔꯝꯃꯤ꯫ ꯂꯦꯝꯕꯁꯤ ꯃꯁꯛ ꯃꯇꯧ ꯐꯖꯕꯇ ꯈꯛ ꯅꯠꯇꯅ ꯏꯅꯥꯛ ꯈꯨꯜꯂꯤ ꯍꯥꯏꯕꯒꯤ ꯃꯇꯤꯛ ꯆꯥꯎꯊꯣꯛꯄ ꯅꯥꯄꯜ ꯀꯥꯕ ꯍꯥꯏꯕꯗꯨ ꯃꯉꯣꯟꯗ ꯂꯩꯇꯦ꯫ ꯃꯤꯌꯥꯝꯅ ꯃꯍꯥꯛꯄꯨ ꯌꯥꯝꯅ ꯅꯨꯡꯁꯤ꯫ ꯃꯍꯥꯛꯀꯤ ꯍꯩꯅꯕꯤ ꯑꯃꯅ ꯑꯇꯣꯞꯄ ꯇꯣꯉꯥꯟ ꯇꯣꯉꯥꯟꯕ ꯃꯐꯝ ꯀꯌꯥꯃꯔꯨꯝꯗ ꯆꯠꯂꯒ ꯂꯧꯁꯤꯡ ꯇꯥꯟꯕ ꯑꯗꯨꯒ ꯄꯥꯎꯈꯣꯡ ꯆꯟꯕ ꯐꯣꯡꯕꯁꯨ ꯌꯥꯝꯅ ꯄꯥꯝꯖꯔꯝꯃꯤ꯫ ꯃꯁꯤꯒꯤ ꯃꯇꯨꯡ ꯅꯣꯡꯃ ꯃꯍꯥꯛꯀꯤ ꯃꯇꯥꯎ ꯈꯦꯝꯕꯒ ꯃꯈꯣꯏ ꯑꯅꯤ ꯎꯃꯪ ꯑꯃꯒꯤ ꯃꯥꯏꯀꯩ ꯇꯥꯅ ꯂꯥꯛꯂꯝꯃꯤ꯫ ꯉꯥꯏꯍꯥꯛꯀꯤ ꯃꯇꯨꯡꯗ ꯂꯦꯝꯕꯅ ꯋꯥꯔꯗꯨꯅ ꯁꯣꯔ ꯃꯄꯤ ꯍꯣꯜꯂꯒ ꯍꯥꯏꯔꯛꯂꯝꯃꯤ, "ꯑꯁ, ꯅꯍꯥꯛꯅ ꯍꯥꯏꯔꯤꯕ ꯎꯃꯪꯁꯤꯕꯨ ꯂꯩꯕꯨ ꯂꯩꯕ ꯖꯥꯠꯂꯣ? ꯁꯨꯛꯌꯧ ꯍꯦꯛ ꯌꯧꯗꯦꯃꯤ꯫ ꯅꯨꯡꯁꯥ ꯈꯨꯠꯁꯥꯁꯤꯒ ꯋꯥꯔꯦꯗ꯫" ꯈꯦꯝꯕꯅ ꯂꯝꯕꯤ ꯃꯥꯏꯀꯩ ꯇꯥꯛꯄ ꯂꯝꯇꯥꯛꯆꯦꯗꯨ ꯄꯨꯊꯣꯔꯛꯂꯒ ꯁꯨꯛꯇꯣꯛꯂꯒ ꯌꯦꯡꯂꯝꯃꯤ꯫ ꯑꯗꯨꯒ ꯃꯃꯤꯠꯇꯨ ꯂꯥꯎꯊꯣꯛꯂꯒ ꯄꯥꯈꯠꯅ ꯍꯥꯏꯔꯝꯃꯤ, "ꯑꯥꯏ, ꯏꯇꯥꯎ, ꯀꯔꯤꯅꯣꯅꯦ? ꯂꯝꯇꯥꯛꯆꯦ ꯑꯁꯤꯒꯤ ꯃꯇꯨꯡ ꯏꯟꯅꯗꯤ ꯎꯃꯪꯗꯨ ꯁ꯭ꯋꯥꯏꯗ ꯂꯩꯐꯝ ꯊꯣꯛꯄꯅꯤ꯫ ꯃꯈꯥ ꯇꯥꯅ ꯂꯝꯕꯤ ꯆꯠꯂꯨ ꯍꯥꯏꯕꯒꯤ ꯌꯥꯎꯔꯝꯗ꯭ꯔꯦ꯫ ꯀꯝꯗꯧꯅꯤ? ꯑꯩꯅ ꯄꯨꯔꯛꯂꯤꯕ ꯂꯝꯇꯥꯛꯆꯦ ꯑꯁꯤꯕꯨ ꯑꯣꯟꯅꯔꯕ ꯖꯥꯠꯂꯣ?" ꯂꯦꯝꯕꯅ ꯈꯨꯝꯃꯤ, "ꯑꯦ, ꯂꯣꯏꯔꯦꯗꯅ꯫ ꯑꯁꯨꯛ ꯋꯥꯅ ꯂꯝ ꯊꯥꯞꯅ ꯂꯥꯛꯂꯒ꯫ ꯐꯔꯦ꯫ ꯑꯀꯣꯏꯕ ꯂꯝꯍꯥꯡꯁꯦ ꯌꯦꯡꯂꯒ ꯍꯟꯈꯤꯕ ꯍꯥꯏꯕꯗꯨꯅꯤ꯫ ꯑꯗꯨꯕꯨ ꯉꯥꯏꯈꯣ, ꯈꯅꯥꯎꯒꯁꯦ ꯈꯔ ꯈꯔ ꯀꯪꯂꯦ꯫ ꯉꯥꯏꯍꯥꯛꯇꯪ ꯐꯝꯈꯤꯁꯤ꯫" ꯑꯁꯨꯝꯅ ꯍꯥꯏꯅꯔꯒ ꯃꯐꯝꯗꯨꯗ ꯍꯧꯕ ꯑꯆꯧꯕ ꯈꯣꯡꯅꯥꯡ ꯄꯥꯝꯕꯤ ꯑꯃꯒꯤ ꯃꯅꯥꯛꯇ ꯐꯝꯊꯔꯝꯃꯤ꯫ ꯀꯔꯤ ꯀꯔꯤꯅꯣ ꯈꯔ ꯆꯥꯔꯝꯃꯤ꯫ ꯈꯦꯝꯕꯅ ꯑꯀꯣꯏꯕꯗꯨꯗ ꯑꯃꯨꯛ ꯌꯦꯡ, ꯂꯝꯇꯥꯛꯆꯦ ꯑꯗꯨꯗ ꯑꯃꯨꯛ ꯌꯦꯡ ꯇꯧꯔꯒ ꯉꯛꯅ ꯍꯥꯏꯔꯝꯃꯤ, "ꯏꯇꯥꯎ, ꯌꯦꯡꯉꯨꯅꯦ, ꯆꯦ ꯑꯁꯤꯗꯅ ꯇꯨ, ꯑꯥꯗ ꯎꯔꯤꯕ ꯄꯥꯛ ꯆꯥꯎꯈ꯭ꯔꯕ ꯂꯝꯍꯥꯡꯁꯤꯗ ꯎꯃꯪꯗꯨ ꯂꯩ ꯍꯥꯏꯗꯅ ꯇꯥꯛꯂꯤꯕꯅꯤ꯫ ꯑꯗꯨꯒ ꯃꯔꯨꯚꯨꯃꯤ ꯑꯣꯏꯅ ꯇꯧꯕ ꯑꯆꯧꯕ ꯂꯝꯍꯥꯡ ꯑꯃ ꯎꯔꯦ꯫ ꯃꯁꯤꯗ ꯑꯣꯏꯔꯕ ꯖꯥꯠꯂꯥ ꯎꯃꯪ ꯍꯥꯏꯔꯤꯕꯁꯤꯕꯣ?" ꯂꯦꯝꯕꯅ ꯈꯨꯝꯃꯤ, "ꯍꯦꯔꯥ, ꯎꯃꯪ ꯍꯥꯏꯔꯒꯕꯨ ꯃꯔꯨꯚꯨꯃꯤ ꯑꯣꯏꯕ ꯍꯧꯅꯗꯦꯗ꯫ ꯏꯇꯥꯎ, ꯅꯪ ꯎꯃꯪ ꯈꯪꯗ꯭ꯔ ꯃꯥꯜꯂꯦ꯫ ꯅꯠꯇꯦ, ꯅꯪꯒꯤ ꯂꯝꯇꯥꯛꯆꯦꯗꯨꯕꯨ ꯑꯣꯟꯅꯅꯒ ꯄꯨꯔꯛꯂꯕ꯭ꯔꯣ?" ꯈꯦꯝꯕꯅ ꯈꯨꯝꯃꯤ, "ꯏꯇꯥꯎ, ꯑꯩ ꯊꯕꯛ ꯇꯧꯕ ꯃꯇꯝꯗ ꯊꯧꯁꯥꯗꯕ ꯑꯃꯠꯇ ꯌꯥꯎꯈꯤꯗꯦ꯫ ꯍꯌꯦꯡ ꯇꯧꯒꯗꯕ, ꯆꯠꯀꯗꯕ ꯊꯕꯛꯇꯨꯗꯤ ꯃꯥꯡꯖꯧꯅꯅ ꯂꯣꯏꯅꯃꯛ ꯆꯪꯒꯗꯕ ꯃꯔꯨ ꯑꯣꯏꯕ ꯄꯣꯠꯂꯝ ꯆꯩꯁꯪꯁꯤꯡꯗꯣ ꯍꯥꯞꯇꯨꯅ ꯂꯣꯏꯅꯃꯛ ꯊꯝꯂꯤꯕꯅꯤ꯫ ꯑꯩꯅ ꯍꯦꯟꯅ ꯉꯛꯂꯤꯕꯗꯤ ꯂꯝꯇꯥꯛ ꯆꯦꯁꯦ ꯌꯨꯝꯗ ꯂꯩꯔꯤꯉꯩ ꯌꯦꯡꯕ ꯃꯇꯝꯗꯗꯤ ꯎꯃꯪ ꯐꯖꯕ ꯑꯃꯒꯤ ꯑꯌꯦꯛꯄ ꯁꯛꯇꯝꯁꯨ ꯌꯥꯎꯅ ꯎꯕꯅꯤ꯫ ꯑꯗꯨꯕꯨ ꯃꯐꯝꯁꯤꯗꯗꯤ ꯑꯍꯥꯡꯕ ꯃꯔꯨꯚꯨꯃꯤ ꯑꯃꯒꯨꯝ ꯎꯔꯤꯕ ꯑꯁꯤꯅꯤ꯫" ꯈꯦꯝꯕꯒꯤ ꯋꯥꯍꯩ ꯑꯗꯨꯗ ꯂꯦꯝꯕꯗꯤ ꯅꯣꯛꯅꯤꯡꯂꯨꯔꯕ ꯃꯥꯜꯂꯦ꯫ ꯃꯈꯣꯜ ꯍꯧꯕ ꯃꯈꯩ ꯐꯥꯛ ꯐꯥꯛ ꯍꯦꯛꯇꯃꯛ ꯅꯣꯛꯊꯣꯔꯛꯂꯝꯃꯤ꯫ ꯑꯗꯨꯒ ꯍꯥꯏꯔꯝꯃꯤ, "ꯀꯔꯤ ꯍꯥꯏꯕ? ꯏꯇꯥꯎ, ꯅꯪ ꯌꯥꯔꯔꯣꯏꯀꯣ꯫ ꯅꯀꯣꯛꯇꯣ ꯀꯔꯤꯅꯣꯃ ꯇꯧꯔꯦ꯫ ꯆꯦꯕꯨ ꯃꯤꯇ꯭ꯔꯪꯂꯕ? ꯍꯥ? ꯑꯃꯨꯛꯅ ꯑꯃꯨꯛ ꯎꯃꯪꯒꯤ ꯑꯌꯦꯛꯄ ꯁꯛꯇꯝ, ꯑꯗꯨꯒ ꯑꯃꯨꯛꯅ ꯑꯃꯨꯛ ꯃꯔꯨꯚꯨꯃꯤꯒꯨꯝ ꯑꯣꯏꯕ ꯍꯥꯏꯕꯁꯤꯕꯨ ꯍꯧꯅꯕ꯭ꯔꯣ? ꯅꯍꯥꯛꯀꯤ ꯋꯥꯗꯣ ꯑꯩ ꯀꯤꯕ ꯑꯃꯁꯨ ꯌꯥꯎꯁꯤꯜꯂꯛꯂꯦ꯫ ꯅꯠꯇꯦꯅꯦ, ꯀꯗꯥꯏꯗꯒꯤ ꯐꯪꯂꯛꯂꯤꯕ ꯂꯝꯇꯥꯛꯆꯦꯅꯣ ꯃꯁꯤꯕꯣ?" ꯈꯦꯝꯕꯅ ꯈꯨꯝꯃꯤ, "ꯏꯇꯥꯎ, ꯑꯩꯈꯣꯏꯒꯤ ꯂꯩꯈꯤꯗ꯭ꯔꯕꯤ ꯏꯕꯣꯛꯅ ꯂꯩꯔꯝꯕ ꯀꯥꯗꯣ ꯃꯣꯠꯃꯜꯂꯦ ꯍꯥꯏꯗꯅ ꯁꯦꯡꯗꯣꯛꯄꯤꯔꯨꯕꯅꯤ꯫ ꯑꯗꯨꯗ ꯈꯪꯍꯧꯗꯅ ꯃꯥꯒꯤ ꯎꯄꯨ ꯃꯊꯛꯇꯒꯤ ꯑꯄꯤꯛꯄ ꯎꯄꯨ ꯃꯆꯥ ꯑꯃ ꯇꯥꯔꯛꯂꯝꯃꯤ꯫ ꯃꯗꯨ ꯐꯥꯛꯇꯣꯛꯂꯒ ꯌꯦꯡꯂꯨꯕ ꯀꯥꯟꯗꯗꯤ ꯆꯦꯆꯦꯠꯁꯦ ꯊꯦꯡꯅꯕꯅꯤ꯫ ꯑꯗꯨꯒ ꯅꯉꯣꯟꯗ ꯆꯠꯂꯨꯁꯤ ꯍꯥꯏꯗꯅ ꯍꯧꯔꯤꯕꯁꯤꯅꯤ꯫" ꯑꯁꯨꯝꯅ ꯂꯩꯔꯤꯉꯩ ꯇꯥꯟꯖꯥ ꯑꯗꯨꯗ ꯍꯅꯨꯕꯤ ꯑꯃꯈꯛ ꯃꯃꯥꯏ ꯃꯃꯤꯠ ꯂꯣꯏꯅꯃꯛ ꯈꯨꯝꯖꯤꯜꯂꯒ ꯃꯈꯨꯠ ꯅꯥꯝꯃꯗꯅ ꯆꯩꯁꯨ ꯑꯃ ꯄꯥꯏꯔꯒ, ꯑꯇꯣꯞꯄ ꯃꯈꯨꯠ ꯅꯥꯝꯃꯗꯅ ꯑꯄꯤꯛꯄ ꯄꯣꯂꯥꯡ ꯑꯃ ꯄꯥꯏꯔꯒ ꯇꯞꯂꯤ ꯇꯞꯂꯤ ꯂꯥꯛꯄ ꯎꯔꯝꯃꯤ꯫ ꯃꯗꯨ ꯎꯕꯗ ꯈꯦꯝꯕꯅ ꯐꯨꯛ ꯍꯧꯒꯠꯂꯝꯃꯤ, ꯑꯗꯨꯒ ꯍꯥꯏꯔꯝꯃꯤ, "ꯏꯕꯣꯛ, ꯀꯔꯤꯒꯨꯝꯕ ꯑꯃꯠꯇ ꯍꯪꯖꯒꯦꯕ꯫ ꯃꯐꯝ ꯑꯁꯤꯗ ꯐꯖꯔꯕ ꯑꯔꯤꯕ ꯎꯃꯪ ꯑꯃ ꯂꯩ ꯍꯥꯏꯅꯩ꯫ ꯃꯗꯨ ꯇꯥꯖꯕꯗꯒꯤ ꯑꯩꯈꯣꯏ ꯂꯥꯛꯆꯕꯅꯤ꯫ ꯑꯗꯨꯕꯨ ꯑꯩꯈꯣꯏꯅ ꯂꯥꯛꯄꯗꯗꯤ ꯂꯝꯕꯤꯁꯤ ꯑꯣꯟꯅꯈ꯭ꯔꯕꯔꯥ, ꯅꯠꯇ꯭ꯔꯒꯅ ꯎꯃꯪꯗꯨ ꯀꯣꯛꯊꯣꯛꯈ꯭ꯔꯕꯔꯥ ꯈꯪꯗ꯭ꯔꯦ꯫ ꯂꯝꯍꯥꯡ ꯉꯥꯛꯇ ꯑꯣꯏꯅ ꯎꯔꯤꯕꯁꯤꯕꯨ ꯀꯔꯤꯒꯤꯅꯣ? ꯏꯕꯣꯛꯅ ꯈꯪꯂꯕꯗꯤ ꯅꯁꯨꯁꯤꯡꯗ ꯑꯃꯨꯛꯇꯪ ꯇꯥꯛꯄꯤꯔꯝꯃꯨꯕ꯫ ꯑꯩꯈꯣꯏ ꯂꯝ ꯑꯔꯥꯞꯄꯗꯒꯤ ꯂꯥꯛꯆꯕꯅꯤ꯫ ꯎꯃꯪꯗꯨ ꯌꯦꯡꯅꯕꯒꯤꯗꯃꯛ ꯂꯥꯛꯆꯕꯅꯤ꯫ ꯌꯦꯡꯂꯝꯗꯅ ꯍꯟꯈꯤꯕꯗꯨꯗꯤ ꯅꯨꯡꯉꯥꯏꯇꯦ ꯍꯥꯏꯅ ꯇꯧꯕꯅꯤ꯫" ꯍꯅꯨꯕꯤꯗꯨꯅ ꯋꯥꯗꯤ ꯉꯥꯡꯗꯅ ꯃꯈꯣꯏ ꯑꯅꯤꯗ ꯃꯨꯟꯅ ꯌꯦꯡꯉꯤ꯫ ꯃꯈꯨꯠ ꯑꯗꯨꯅ ꯂꯝꯍꯥꯡ ꯑꯗꯨꯗ ꯊꯤꯜꯂꯤ꯫ ꯑꯗꯨꯒ ꯃꯍꯥꯛꯀꯤ ꯃꯇꯨꯡ ꯏꯟꯅꯔꯛꯎ ꯍꯥꯏꯕꯒꯨꯝ ꯏꯪꯒꯤꯠ ꯇꯧꯔꯝꯃꯤ꯫ ꯑꯗꯨꯒ ꯃꯍꯥꯛ ꯃꯈꯥ ꯇꯥꯅ ꯆꯠꯈ꯭ꯔꯦ꯫ ꯃꯇꯧ ꯑꯗꯨꯗ ꯃꯈꯣꯏ ꯑꯅꯤꯗꯨꯁꯨ ꯃꯥꯒꯤ ꯃꯥꯒꯤ ꯁꯒꯣꯜꯁꯤꯡꯗꯨ ꯆꯤꯡꯂꯒ ꯍꯅꯨꯕꯤꯗꯨꯒꯤ ꯃꯇꯨꯡ ꯏꯟꯅꯔꯛꯂꯝꯃꯤ꯫ ꯃꯤꯠꯀꯨꯞ ꯈꯔꯒꯤ ꯃꯇꯨꯡꯗ ꯃꯈꯣꯏ ꯑꯍꯨꯝꯗꯨ ꯃꯔꯨꯚꯨꯃꯤ ꯑꯣꯏꯅ ꯇꯧꯕ ꯃꯐꯝꯗꯨꯗ ꯊꯨꯡꯂꯔꯝꯃꯤ꯫ ꯈꯦꯝꯕꯅ ꯁꯨꯒꯠꯂꯒ ꯍꯥꯏꯔꯛꯏ, "ꯑꯁ, ꯁꯤꯗꯤ ꯌꯥꯝꯅ ꯁꯥꯏꯅ꯫ ꯂꯩꯕꯥꯛꯁꯦ ꯃꯩ ꯍꯧꯕ ꯃꯈꯩ ꯉꯥꯡꯕꯒꯨꯝ ꯇꯧꯏ꯫ ꯇꯁꯦꯡꯅꯃꯛ ꯃꯔꯨꯚꯨꯃꯤ ꯑꯣꯏꯔꯕ ꯖꯥꯠꯂꯣ ꯃꯁꯤꯕꯣ?" ꯂꯦꯝꯕꯅ ꯍꯥꯏꯔꯝꯃꯤ, "ꯏꯇꯥꯎ, ꯑꯩꯈꯣꯏꯅ ꯍꯅꯨꯕꯤꯁꯤꯒꯤ ꯃꯇꯨꯡ ꯏꯟꯅꯔꯒ ꯂꯥꯛꯂꯤꯕꯁꯤꯕꯨ, ꯃꯁꯤꯕꯨ ꯆꯨꯝꯂꯤꯕ꯭ꯔꯣ? ꯀꯅꯥꯅ ꯈꯪꯅꯤ, ꯍꯤꯡꯆꯥꯕꯤꯒ ꯑꯣꯏꯔꯝꯂꯕꯗꯤ ꯑꯩꯈꯣꯏ ꯉꯁꯤ ꯍꯥꯏꯔꯤꯕ ꯅꯨꯃꯤꯠꯁꯤꯅ ꯂꯣꯏꯒꯗꯧꯔꯤꯕ꯭ꯔꯥ?" ꯑꯁꯨꯝꯅ ꯋꯥꯔꯤ ꯁꯥꯟꯅꯕ ꯂꯣꯏꯔꯒ ꯑꯀꯣꯏꯕ ꯑꯗꯨꯗ ꯌꯦꯡꯂꯛꯄ ꯃꯇꯝꯗꯗꯤ ꯍꯅꯨꯕꯤꯗꯨꯗꯤ ꯂꯩꯔꯝꯗ꯭ꯔꯦ꯫ ꯃꯇꯧ ꯑꯗꯨꯗ ꯏꯉꯛ ꯉꯛꯅ ꯂꯦꯝꯕꯅ ꯍꯥꯏꯔꯝꯃꯤ, "ꯏ, ꯏꯇꯥꯎ, ꯍꯅꯨꯕꯤꯗꯨꯗꯤ ꯀꯗꯥꯏꯋꯥꯏ ꯆꯠꯈ꯭ꯔꯦ?" ꯈꯦꯝꯕꯅ ꯈꯨꯝꯃꯤ, "ꯏꯇꯥꯎ, ꯅꯪꯅ ꯍꯥꯏꯕꯗꯣ ꯆꯨꯝꯂꯕ ꯃꯥꯜꯂꯦ꯫ ꯍꯅꯨꯕꯤꯗꯣ ꯁꯣꯏꯗꯅꯃꯛꯀꯤ ꯍꯤꯡꯆꯥꯕꯤ ꯑꯣꯏꯔꯝꯅꯤꯌꯦ꯫ ꯃꯍꯥꯛꯀꯤ ꯃꯀꯣꯜ ꯑꯣꯏꯔꯝꯅꯤ ꯃꯁꯦ꯫ ꯃꯍꯥꯛꯅ ꯑꯩꯈꯣꯏ ꯑꯅꯤꯕꯨ ꯂꯧꯅꯝ ꯇꯧꯗꯨꯅ ꯄꯨꯁꯤꯜꯂꯛꯄ ꯑꯣꯏꯔꯤꯅꯤ꯫ ꯍꯧꯖꯤꯛ ꯑꯩꯈꯣꯏꯅꯤ ꯀꯔꯤ ꯇꯧꯅꯤ?" ꯑꯁꯨꯝꯅ ꯍꯥꯏꯗꯨꯅ ꯃꯈꯣꯏ ꯑꯅꯤꯗꯨ ꯄꯥꯈꯠꯅꯔꯝꯃꯤ꯫ ꯃꯤꯠꯀꯨꯞ ꯑꯗꯨꯗ ꯃꯐꯝꯗꯨꯗ ꯈꯪꯍꯧꯗꯅ ꯑꯔꯪꯕ ꯃꯈꯜꯒꯤ ꯇꯤꯟ ꯀꯌꯥꯃꯔꯨꯝ ꯄꯥꯏꯔꯛꯂꯝꯃꯤ꯫ ꯃꯈꯣꯏ ꯑꯅꯤꯒꯤ ꯑꯀꯣꯏꯕꯗ ꯄꯥꯏꯔꯒ ꯂꯩꯔꯝꯃꯤ꯫ ꯂꯦꯝꯕꯅ ꯍꯥꯏꯔꯛꯈꯤ, "ꯀꯔꯤ ꯃꯇꯧꯅꯣ ꯇꯧꯔꯤꯕ ꯃꯌꯥꯝ ꯑꯁꯤꯕꯣ? ꯑꯩꯍꯥꯛ ꯋꯥꯈꯜꯒ ꯑꯃꯠꯇ ꯇꯥꯗ꯭ꯔꯦꯗ꯫" ꯈꯦꯝꯕꯅ ꯈꯨꯝꯃꯤ, "ꯏꯇꯥꯎ, ꯑꯩꯅ ꯇꯥꯕꯗꯗꯤ ꯃꯁꯤꯒꯨꯝꯕ ꯑꯔꯪꯕ ꯃꯈꯜꯒꯤ ꯇꯤꯟꯁꯦ ꯄꯥꯏꯕ ꯇꯥꯔꯒꯗꯤ ꯃꯗꯨ ꯑꯇꯩ ꯀꯅꯥꯁꯨ ꯅꯠꯇꯦ, ꯎꯃꯪꯒꯤ ꯂꯥꯏꯔꯦꯝꯕꯤꯒꯤ ꯁꯥꯌꯣꯟꯅꯤ ꯍꯥꯏꯗꯅ ꯂꯩꯈꯤꯗ꯭ꯔꯕꯤ ꯏꯕꯣꯛꯅ ꯍꯥꯏꯔꯝꯃꯤ꯫ ꯃꯁꯤꯕꯨ ꯇꯁꯦꯡꯅꯃꯛ ꯑꯣꯏꯔꯕ ꯖꯥꯠꯂꯥ?" ꯑꯁꯨꯝꯅ ꯇꯤꯟꯗꯨ ꯉꯥꯏꯍꯥꯛ ꯃꯈꯣꯏ ꯑꯅꯤꯒꯤ ꯑꯀꯣꯏꯕꯗ ꯄꯥꯏꯔꯝꯂꯕ ꯃꯇꯨꯡꯗ ꯏꯈꯪ ꯈꯪꯍꯧꯗꯅ ꯆꯞ ꯃꯥꯟꯅꯕ ꯇꯤꯟ ꯀꯌꯥꯃꯔꯨꯝ ꯑꯇꯣꯞꯄ ꯃꯥꯏꯀꯩ ꯀꯌꯥꯃꯔꯨꯝꯗꯒꯤ ꯄꯥꯏꯁꯤꯜꯂꯛꯂꯝꯃꯤ꯫ ꯑꯗꯨꯒ ꯄꯥꯛ ꯆꯥꯎꯈ꯭ꯔꯕ ꯃꯔꯨꯚꯨꯃꯤꯒꯨꯝꯂꯕ ꯂꯝꯍꯥꯡꯁꯤꯡꯗꯨ ꯃꯤꯇ꯭ꯔꯪꯒꯨꯝ ꯏꯈꯪ ꯈꯪꯍꯧꯗꯅ ꯇꯤꯟꯁꯤꯡꯗꯨꯗꯒꯤ ꯂꯩꯉꯣꯏꯒꯨꯝꯕ ꯃꯀꯨꯝ ꯀꯌꯥꯃꯔꯨꯝ ꯂꯩꯃꯥꯏꯗ ꯆꯥꯏꯊꯔꯛꯂꯝꯃꯤ꯫ ꯑꯁꯪꯕ ꯎ ꯄꯥꯝꯕꯤ ꯀꯌꯥꯃꯔꯨꯝ ꯍꯧꯒꯠꯂꯛꯂꯝꯃꯤ꯫ ꯑꯗꯨꯒ ꯑꯉꯛꯄꯒꯤ ꯃꯇꯧꯒꯨꯝ ꯐꯖꯔꯕ ꯎꯖꯥꯎ ꯀꯌꯥꯃꯔꯨꯝꯁꯨ ꯁꯤꯟꯕ ꯊꯨꯡꯅ ꯍꯧꯒꯠꯂꯛꯂꯝꯃꯤ꯫ ꯃꯈꯜ ꯀꯌꯥꯒꯤ ꯍꯩꯄꯥꯜ ꯂꯩꯄꯥꯜꯅ ꯄꯨꯝꯊꯟ ꯊꯟꯈ꯭ꯔꯦ꯫ ꯃꯈꯣꯏ ꯑꯅꯤꯗꯨꯗꯤ ꯃꯌꯥ ꯀꯥꯕ ꯃꯈꯩ ꯇꯧꯔꯤꯕꯁꯤꯡ ꯑꯗꯨꯗ ꯌꯦꯡꯂꯒ ꯂꯩ꯫ ꯃꯤꯠꯀꯨꯞ ꯈꯔꯒꯤ ꯃꯇꯨꯡꯗꯗꯤ ꯃꯐꯝꯗꯨ ꯎꯃꯪ ꯑꯣꯜꯂꯛꯂꯝꯃꯤ꯫ ꯑꯔꯣꯏꯕꯗ ꯉꯁꯥꯏꯒꯤ ꯑꯔꯪꯕ ꯐꯪꯅ ꯉꯥꯟꯕ ꯇꯤꯟꯁꯤꯡ ꯑꯗꯨ ꯂꯩꯕꯥꯛ ꯃꯅꯨꯡꯗ ꯄꯥꯏꯁꯤꯟꯈꯤꯔꯝꯃꯤ꯫ ꯑꯗꯨꯒ ꯐꯖꯔꯕ ꯎꯔꯤ ꯆꯠꯄ ꯂꯩ ꯑꯣꯏꯅ ꯑꯣꯟꯊꯣꯔꯛꯂꯒ ꯆꯥꯎꯈ꯭ꯔꯕ ꯎꯖꯥꯎꯁꯤꯡ ꯑꯗꯨꯗ ꯌꯦꯠꯁꯤꯜꯂꯒ ꯂꯩꯈꯤ꯫ ꯃꯇꯧ ꯀꯌꯥꯁꯤꯡ ꯑꯗꯨꯗ ꯈꯦꯝꯕ ꯑꯃꯗꯤ ꯂꯦꯝꯕꯗꯤ ꯃꯀꯣꯛ ꯃꯃꯩ ꯈꯪꯗꯕ ꯃꯈꯩ ꯉꯥꯎꯕ ꯍꯥꯏꯕꯗꯨ ꯑꯣꯏꯔꯦ꯫ ꯈꯦꯝꯕꯅ ꯑꯀꯣꯏꯕꯗꯨꯗ ꯀꯣꯏꯌꯦꯡ ꯌꯦꯡꯂꯒ ꯍꯥꯏꯔꯛꯂꯝꯃꯤ, "ꯏꯇꯥꯎ, ꯑꯩꯈꯣꯏꯒꯤꯁꯤꯕꯨ ꯍꯤꯡꯂꯤꯕ꯭ꯔꯥ ꯅꯠꯇ꯭ꯔꯒꯅ ꯁꯤꯔꯕ꯭ꯔꯥ?" ꯂꯦꯝꯕꯅ ꯈꯦꯝꯕꯒꯤ ꯃꯈꯨꯠꯇ ꯈꯨꯖꯤꯟꯅ ꯀꯟꯅ ꯁꯤꯛꯂꯝꯃꯤ꯫ ꯆꯩꯅꯥꯈꯣꯜꯗꯨꯅ ꯈꯪꯕꯣꯏ ꯂꯥꯛꯄꯣꯏ ꯈꯦꯝꯕꯅ ꯈꯣꯟꯖꯦꯜ ꯍꯧꯅ ꯂꯥꯎꯔꯒ ꯍꯥꯏꯔꯛꯂꯝꯃꯤ, "ꯑꯦ, ꯏꯇꯥꯎ, ꯅꯍꯥꯛꯄꯨ ꯉꯥꯎꯔꯕ꯭ꯔꯣ? ꯑꯁꯨꯛ ꯀꯟꯅ ꯁꯤꯛꯄꯕꯨ ꯍꯧꯅꯕ꯭ꯔꯣ?" "ꯏꯇꯥꯎ, ꯅꯍꯥꯛ ꯋꯥꯈꯜ ꯇꯥꯅꯅꯕ ꯇꯧꯕꯅꯤ꯫ ꯇꯧꯔꯤꯕꯁꯦ ꯃꯪꯂꯥꯟ ꯅꯠꯇꯦ, ꯇꯥꯏꯕꯪꯅꯤ꯫ ꯃꯁꯦ ꯑꯩꯅ ꯆꯤꯡꯅꯕ ꯃꯐꯝ ꯑꯃ ꯂꯩꯌꯦ꯫ ꯃꯗꯨ ꯁꯣꯏꯗꯅꯃꯛ ꯆꯨꯝꯂꯝꯒꯗꯧꯕ ꯃꯥꯜꯂꯦ꯫ ꯃꯐꯝꯁꯤ ꯃꯤꯇ꯭ꯔꯪ ꯍꯩꯕꯤ ꯂꯥꯏꯔꯦꯝꯕꯤꯗꯨꯒꯤ ꯎꯃꯪꯗꯣ ꯁꯣꯏꯗꯅꯃꯛ ꯑꯣꯏꯔꯝꯒꯗꯧꯕ ꯃꯥꯜꯂꯦ꯫ ꯅꯣꯡꯃ ꯑꯩꯅ ꯑꯔꯥꯞꯄ ꯃꯐꯝꯗ ꯆꯠꯄ ꯃꯇꯝꯗ ꯃꯈ꯭ꯋꯥꯡ ꯀꯣꯜꯂꯕ ꯑꯍꯜ ꯑꯃꯈꯛ ꯊꯦꯡꯅꯩꯌꯦ꯫ ꯃꯥꯅ ꯄꯥꯎꯈꯣꯡ ꯑꯃ ꯑꯁꯨꯝꯅ ꯆꯜꯂꯝꯃꯤ, 'ꯂꯥꯞꯄꯅꯤ, ꯆꯥꯎꯕꯅꯤ, ꯍꯥꯡꯕꯅꯤ, ꯄꯥꯛꯄꯅꯤ, ꯊꯦꯡꯅꯒꯅꯤ ꯍꯅꯨꯕꯤ ꯂꯝꯁꯥ ꯑꯃ, ꯑꯔꯪꯕ ꯇꯤꯟꯁꯤꯡ ꯀꯌꯥ ꯑꯃꯅ ꯁꯦꯝꯒꯅꯤ ꯐꯖꯔꯕ ꯁ꯭ꯋꯔꯒꯒꯤ ꯂꯥꯏꯔꯩꯄꯥꯛ ꯃꯥꯟꯕ ꯂꯩꯀꯣꯜ ꯑꯃꯒꯨꯝ.'" ꯑꯁꯤꯈꯛ ꯍꯥꯏꯔꯝꯂꯒ ꯃꯍꯥꯛ ꯃꯣꯃꯣꯟ ꯅꯣꯛꯂꯒ, "ꯅꯨꯄꯥ ꯃꯆꯥ, ꯄꯥꯎꯈꯣꯡ ꯑꯁꯤꯗꯤ ꯅꯍꯥꯛ ꯅꯁꯥꯅ ꯐꯣꯡꯖꯔꯣ" ꯍꯥꯏꯔꯝꯂꯒ ꯑꯗꯨꯃꯛ ꯆꯠꯈ꯭ꯔꯦ꯫ ꯉꯁꯤꯗꯤ ꯍꯅꯨꯕꯗꯨꯒꯤ ꯋꯥꯍꯩꯁꯤꯡꯗꯣ ꯏꯇꯥꯎ ꯆꯞ ꯆꯥꯅ ꯊꯣꯛꯂꯔꯦ꯫ ꯃꯍꯥꯛꯀꯤ ꯄꯥꯎꯈꯣꯡꯗꯣ ꯑꯩꯅ ꯐꯣꯡꯕ ꯉꯝꯂꯦ꯫ ꯈꯦꯝꯕꯅ ꯈꯨꯝꯃꯤ, "ꯀꯔꯤ? ꯄꯨꯕꯅ ꯑꯩꯅ ꯄꯨꯕꯤꯔꯛꯂꯒ ꯅꯪꯅ ꯃꯅꯥ ꯂꯧꯒꯦ ꯈꯜꯂꯤꯕ? ꯅꯪ ꯁꯤꯗꯤ ꯌꯥꯏꯍꯦ, ꯊꯥꯒꯠꯄ ꯐꯣꯡꯗꯣꯛꯄꯤꯒꯦ ꯍꯥꯏꯕꯗꯤ ꯈꯟꯗꯦ꯫" "ꯑꯁ, ꯏꯇꯥꯎ, ꯅꯍꯥꯛꯁꯤꯅꯕ ꯑꯁꯤꯡꯕ ꯌꯥꯝꯅ ꯁꯥꯖꯅꯤꯡꯕꯁꯤꯅ꯫" ꯃꯈꯣꯏ ꯑꯅꯤꯅ ꯑꯁꯨꯝꯅ ꯋꯥꯔꯤ ꯁꯥꯟꯅꯔꯒ ꯂꯩꯔꯤꯉꯩ, ꯑꯏꯪꯕ ꯅꯨꯡꯁꯤꯠ ꯑꯃ ꯁꯤꯠꯆꯤꯜꯂꯛꯂꯝꯃꯤ, ꯑꯗꯨꯒ ꯎꯐꯨꯜ ꯀꯌꯥ ꯃꯔꯨꯝ ꯀꯣꯏꯔꯣꯛ ꯀꯣꯏꯅ ꯎꯪꯂꯒ ꯂꯩꯔꯝꯃꯤ꯫ ꯉꯥꯏꯍꯥꯛꯀꯤ ꯃꯇꯨꯡꯗ ꯃꯤꯑꯣꯏꯕꯒꯤ ꯃꯤꯇꯝ ꯃꯥꯟꯕ ꯑꯃꯈꯛ ꯊꯣꯔꯛꯂꯝꯃꯤ꯫ ꯐꯖꯔꯕ ꯂꯥꯏꯔꯦꯝꯕꯤ ꯑꯃꯒꯤ ꯁꯛꯂꯣꯟ ꯑꯣꯟꯊꯣꯔꯛꯇꯨꯅ ꯃꯈꯣꯏ ꯑꯅꯤ ꯇꯝꯅ ꯅꯣꯛꯂꯗꯨꯅ ꯌꯦꯡꯂꯛꯂꯝꯃꯤ꯫ ꯃꯗꯨ ꯎꯕ ꯃꯇꯝꯗ ꯃꯈꯣꯏ ꯑꯅꯤꯅꯁꯨ ꯎꯃꯪꯗꯨꯒꯤ ꯂꯥꯏꯔꯦꯝꯕꯤꯅꯤ ꯍꯥꯏꯕꯁꯤ ꯈꯪꯂꯦ꯫ ꯃꯔꯝ ꯑꯗꯨꯅ ꯈꯨꯔꯨꯝꯖꯔꯝꯃꯤ꯫ ꯂꯥꯏꯔꯦꯝꯕꯤꯗꯨꯅ ꯍꯥꯏꯔꯛꯂꯝꯃꯤ, "ꯑꯩꯍꯥꯛꯁꯤ ꯃꯐꯝꯁꯤꯕꯨ ꯀꯣꯜꯂꯤꯕ ꯂꯥꯏꯔꯦꯝꯕꯤꯅꯤ꯫ ꯃꯤꯇ꯭ꯔꯪ ꯍꯩꯕꯤ ꯂꯥꯏꯔꯦꯝꯕꯤ ꯍꯥꯏꯔꯤꯕꯗꯣ ꯑꯩꯍꯥꯛꯅꯤ꯫ ꯎꯃꯪꯁꯤ ꯈꯪꯗꯕ ꯃꯤꯑꯣꯏꯗ ꯑꯍꯥꯟꯕ ꯑꯣꯏꯅ ꯑꯩꯅ ꯃꯈꯣꯏꯁꯤꯡꯕꯨ ꯆꯥꯡꯌꯦꯡ ꯍꯥꯟꯅ ꯇꯧꯒꯅꯤ꯫ ꯃꯗꯨꯗ ꯃꯥꯏ ꯄꯥꯛꯄ ꯃꯤꯑꯣꯏꯁꯤꯡꯗꯣ ꯎꯃꯪꯁꯤꯗ ꯆꯪꯕꯒꯤ ꯑꯌꯥꯕꯗꯣ ꯑꯩꯅ ꯄꯤ꯫ ꯅꯈꯣꯏ ꯑꯅꯤꯗꯤ ꯅꯕꯨꯛꯆꯦꯜ ꯁꯦꯡꯉꯤ, ꯅꯣꯜꯂꯨꯛꯄ ꯍꯩ, ꯋꯥꯉꯥꯡ ꯁꯉꯥꯡ ꯏꯪ ꯇꯞꯄꯤ꯫ ꯃꯗꯨꯃꯛꯁꯨꯅꯤ ꯑꯩꯅ ꯄꯥꯝꯂꯤꯕꯁꯦ꯫ ꯍꯧꯖꯤꯛꯇꯤ ꯎꯃꯪꯁꯤꯗ ꯅꯈꯣꯏ ꯅꯅꯤꯡ ꯇꯝꯅ ꯆꯪꯅꯤꯡꯕ ꯆꯪꯂꯣ, ꯈꯨꯗꯤꯡꯃꯛ ꯍꯦꯛꯇꯨꯅ ꯆꯥꯖꯔꯣ꯫" ꯂꯦꯝꯕꯗꯤ ꯍꯧꯔꯤꯕ ꯅꯥꯄꯤ ꯁꯤꯡꯕꯤ, ꯍꯩꯔꯥꯡ ꯂꯩꯔꯥꯡꯁꯤꯡ ꯑꯗꯨꯒꯤ ꯃꯔꯝꯗ ꯃꯄꯨꯛꯅꯤꯡ ꯆꯪꯅ ꯌꯦꯡꯂꯝꯃꯤ꯫ ꯃꯈꯣꯏꯁꯤꯡꯗꯨꯒꯤ ꯃꯔꯝꯗ ꯊꯤꯒꯠꯄ ꯄꯥꯝꯖꯕꯅ ꯄꯥꯝꯕꯤ ꯆꯥꯔ ꯈꯔ ꯐꯨꯛꯂꯝꯃꯤ꯫ ꯅꯤꯡꯊꯤꯅ ꯃꯍꯥꯛꯅ ꯄꯨꯔꯛꯂꯤꯕ ꯄꯥꯇ꯭ꯔꯗꯨꯒꯤ ꯃꯅꯨꯡꯗ ꯍꯥꯞꯆꯤꯜꯂꯝꯃꯤ꯫ ꯑꯁꯨꯝꯅ ꯃꯈꯣꯏ ꯑꯅꯤꯃꯛ ꯃꯌꯨꯝꯗ ꯑꯃꯨꯛ ꯍꯜꯂꯛꯂꯝꯃꯤ꯫ ꯅꯥꯀꯜ ꯑꯃꯔꯣꯝꯗꯅ ꯄꯤꯛꯇꯛ ꯇꯧꯕ ꯊꯪꯅꯕ ꯈꯨꯜ ꯑꯃꯗ ꯃꯁꯛ ꯃꯇꯧ ꯌꯥꯝꯅ ꯐꯖꯕꯤ, ꯐꯤ ꯁꯥꯕꯤ ꯆꯅꯨ ꯀꯧꯕꯤ ꯅꯨꯄꯤ ꯑꯃꯈꯛ ꯂꯩꯔꯝꯃꯤ꯫ ꯃꯍꯥꯛꯁꯤ ꯃꯁꯛ ꯃꯇꯧꯗ ꯑꯋꯥꯠꯄ ꯑꯃꯠꯇ ꯂꯩꯇꯦ꯫ ꯃꯍꯥꯛꯀꯤ ꯁꯝꯂꯥꯡꯗꯨ ꯃꯨꯁꯤꯟ ꯃꯨꯏ, ꯅꯤꯡꯗꯨ ꯌꯩꯕꯤꯅꯤ꯫ ꯀꯨꯆꯨꯅ ꯊꯥꯖꯒꯨꯝ ꯉꯥꯟꯕꯤꯅꯤ꯫ ꯃꯍꯥꯛꯄꯨ ꯌꯥꯅꯤꯡꯗꯕ ꯀꯅꯥꯃꯠꯇ ꯂꯩꯇꯦ꯫ ꯃꯤꯄꯨꯝ ꯈꯨꯗꯤꯡꯃꯛꯅ ꯃꯍꯥꯛꯄꯨ ꯅꯨꯡꯁꯤ꯫ ꯑꯗꯨꯕꯨ ꯃꯍꯥꯛꯀꯤ ꯂꯥꯏꯕꯛ ꯊꯤꯕ ꯍꯥꯏꯔꯒꯗꯤ ꯃꯍꯥꯛꯀꯤꯗꯤ ꯃꯃꯥ ꯃꯄꯥꯗꯤ ꯂꯩꯈꯤꯗ꯭ꯔꯦ꯫ ꯃꯕꯣꯛ ꯊꯕꯥꯅ ꯌꯣꯛꯆꯔꯛꯄꯅꯤ꯫ ꯆꯅꯨ ꯐꯤ ꯁꯥꯔꯒ ꯃꯕꯣꯛ ꯊꯕꯥꯅ ꯀꯩꯊꯦꯜꯗ ꯐꯤꯁꯤꯡꯗꯨ ꯌꯣꯜꯂꯤ꯫ ꯑꯁꯨꯝꯅ ꯃꯇꯝ ꯈꯔ ꯍꯧꯈ꯭ꯔꯦ꯫ ꯅꯣꯡꯃꯒꯤ ꯅꯨꯃꯤꯠ ꯑꯃꯗ ꯂꯦꯝꯕꯅ ꯃꯃꯥꯡꯊꯛꯇ ꯃꯤꯇ꯭ꯔꯪꯒꯤ ꯎꯃꯪꯗ ꯆꯠꯇꯨꯅ ꯄꯨꯔꯛꯈꯤꯕ ꯎ ꯆꯥꯔ ꯃꯌꯥꯝꯗꯨ ꯂꯩꯀꯣꯜ ꯑꯃꯗ ꯊꯥꯖꯤꯟꯈꯤꯕꯁꯤꯡꯗꯨ ꯏꯁꯤꯡ ꯆꯥꯏꯕꯤꯔꯝꯃꯤ꯫ ꯂꯩ ꯄꯥꯝꯕꯤ ꯈꯔ ꯌꯥꯎꯕꯗꯨ ꯑꯗꯨꯛꯀꯤ ꯃꯇꯤꯛ ꯐꯖꯕ ꯍꯥꯏꯕꯗꯨ ꯑꯣꯏꯔꯝꯃꯤ꯫ ꯑꯇꯣꯞꯄ ꯏꯐꯪꯗ ꯐꯪꯕ ꯂꯩ ꯑꯃꯠꯇꯒ ꯃꯥꯟꯅꯔꯝꯗꯦ꯫ ꯑꯁꯨꯝꯅ ꯂꯩꯔꯤꯉꯩ ꯃꯇꯝ ꯑꯗꯨꯗ ꯃꯍꯥꯛꯀꯤ ꯃꯃꯥꯅ ꯆꯥ ꯄꯨꯊꯣꯔꯛꯇꯨꯅ ꯍꯥꯏꯔꯝꯃꯤ, "ꯏꯕꯨꯡꯉꯣ, ꯁꯦ ꯁꯦ, ꯅꯍꯥꯛ ꯋꯥꯔꯝꯂꯒꯅꯤ꯫ ꯃꯁꯦ ꯈꯔ ꯆꯥꯁꯤꯜꯂꯨ꯫" "ꯍꯩꯃꯥ, ꯃꯁꯤꯒꯤ ꯂꯩꯁꯤꯗꯤ ꯀꯔꯤ ꯃꯃꯤꯡ ꯀꯧꯕꯒꯦ? ꯑꯣꯟꯊꯣꯛꯅꯕꯨ ꯐꯖꯈ꯭ꯔꯦꯗ!" "ꯏꯃꯥ, ꯑꯩꯁꯨ ꯈꯪꯗꯦ꯫ ꯐꯖꯩ ꯍꯥꯏꯗꯅ ꯆꯥꯔ ꯑꯃ ꯐꯨꯛꯂꯛꯂꯒ ꯊꯥꯔꯤꯕꯅꯤ꯫" "ꯑꯗꯣ ꯏꯕꯨꯡꯉꯣ, ꯏꯃꯥ, ꯋꯥꯍꯩ ꯑꯃꯇꯗꯤ ꯍꯥꯏꯅꯤꯡꯏꯗ꯫" ꯂꯦꯝꯕꯅ ꯋꯥ ꯉꯥꯡꯒꯦ ꯍꯥꯏꯗꯨꯅ ꯃꯌꯥ ꯍꯦꯛ ꯀꯥꯈꯠꯂꯛꯄ ꯃꯇꯝꯗꯗꯤ ꯏꯈꯪ ꯈꯪꯍꯧꯗꯦ, ꯈꯦꯝꯕꯗꯨ ꯁꯒꯣꯜ ꯒꯥꯔꯤ ꯑꯃꯒ ꯂꯣꯏꯅꯅ ꯊꯨꯅ ꯌꯥꯡꯅ ꯊꯧꯖꯤꯜꯂꯛꯂꯝꯃꯤ꯫ ꯑꯗꯨꯒ ꯂꯦꯝꯕꯒꯤ ꯃꯅꯥꯛꯇ ꯁꯒꯣꯜꯗꯨ ꯈꯥꯝꯂꯒ ꯐꯠ ꯀꯨꯝꯊꯔꯛꯂꯝꯃꯤ꯫ ꯑꯆꯥ ꯑꯊꯛ ꯈꯔꯗꯨ ꯊꯨꯅ ꯄꯔꯞ ꯄꯔꯞ ꯆꯥꯁꯤꯜꯂꯤ꯫ "ꯑꯦ, ꯁꯤꯗꯤ ꯍꯥꯎꯏꯅꯦꯍꯦ꯫ ꯀꯗꯥꯏ, ꯄꯤꯔꯛꯑꯣ꯫ ꯅꯈꯣꯏ ꯅꯃꯥ ꯅꯆꯥꯗꯤ ꯀꯣꯟꯅꯗꯕꯁꯨ ꯌꯥꯏ꯫ ꯑꯩꯗꯤ ꯅꯈꯣꯏꯒꯤ ꯑꯇꯤꯊꯤꯅꯤ꯫ ꯑꯗꯨꯅ ꯃꯁꯦ ꯑꯩ ꯂꯣꯏꯅ ꯆꯥꯕ ꯇꯥꯔꯦ꯫" ꯑꯁꯨꯝꯅ ꯍꯥꯏꯗꯨꯅ ꯑꯋꯣꯏꯡꯀꯤ ꯂꯣꯏꯅꯃꯛ ꯆꯥꯒꯗꯧꯕꯒꯤ ꯃꯑꯣꯡ ꯇꯧꯔꯛꯂꯝꯃꯤ꯫ ꯑꯗꯨꯕꯨ ꯑꯔꯣꯏꯕꯗ ꯄꯥꯇ꯭ꯔꯗꯨꯗ ꯑꯃꯈꯛ ꯌꯥꯎꯔꯤꯕꯗꯨ ꯎꯕꯗ ꯂꯦꯝꯕꯅ ꯃꯈꯨꯠ ꯑꯗꯨꯅ ꯊꯨꯅꯃꯛ ꯂꯥꯛꯂꯗꯨꯅ ꯈꯦꯝꯕꯕꯨ ꯏꯟꯊꯣꯛꯂꯝꯃꯤ꯫ ꯑꯗꯨꯒ ꯍꯥꯏꯔꯝꯃꯤ, "ꯑꯦ, ꯃꯇꯥ ꯑꯃꯅꯤꯅꯦ ꯃꯁꯤꯗꯤ꯫ ꯐꯥꯒꯤ ꯑꯣꯏꯕꯣꯏ ꯅꯤꯡꯉꯤ꯫ ꯑꯁꯦꯡꯀꯤ ꯂꯣꯏꯅꯒ ꯆꯥꯒꯦ ꯇꯧꯔꯗꯅ꯫ ꯏꯕꯨꯡꯉꯣ, ꯅꯪꯁꯤꯗꯤ ꯅꯌꯨꯝꯗꯒ ꯀꯔꯤꯃꯠꯇ ꯄꯤꯖ ꯄꯤꯊꯛ ꯄꯤꯗ꯭ꯔꯕ ꯃꯥꯜꯂꯦ꯫" ꯃꯃꯥ ꯇꯣꯟꯊꯣꯏ ꯅꯣꯛꯂꯒ ꯍꯥꯏꯔꯝꯃꯤ, "ꯏꯍꯦ, ꯏꯍꯦ, ꯑꯣꯟꯊꯣꯛꯄꯅꯤꯗ꯫ ꯅꯈꯣꯏ ꯑꯅꯤꯁꯦ ꯃꯉꯥꯎꯁꯨ ꯑꯣꯟꯊꯣꯛꯅ ꯊꯤꯈ꯭ꯔꯦ꯫ ꯍꯥꯏ, ꯏꯕꯨꯡꯉꯣ, ꯑꯗꯨꯝꯅ ꯍꯥꯏꯕ ꯍꯧꯅꯕ꯭ꯔꯣ? ꯏꯃꯥ ꯂꯩꯔꯤꯕꯁꯤꯗꯤ ꯅꯈꯣꯏ ꯑꯅꯤꯅ ꯑꯣꯛꯇ꯭ꯔꯤꯕ ꯐꯥꯎꯕ ꯄꯤꯖꯗꯧꯔꯤꯕꯅꯤ꯫ ꯃꯌꯥꯝ ꯑꯃ ꯂꯩꯍꯧꯔꯤ꯫ ꯆꯥꯎ, ꯆꯥꯎ, ꯀꯔꯤꯃꯠꯇ ꯋꯥꯔꯨꯒꯅꯨ꯫" ꯈꯦꯝꯕ ꯃꯌꯥ ꯑꯗꯨꯗ ꯑꯆꯥ ꯑꯊꯛꯁꯤꯡ ꯑꯗꯨꯅ ꯇꯞ ꯇꯥꯕ ꯃꯈꯩ ꯅꯝꯁꯤꯟꯈꯤꯕꯅ ꯃꯈꯖꯥꯏꯗꯨ ꯏꯄꯣꯝ ꯄꯣꯝꯂꯒ ꯃꯔꯣꯜ ꯁꯦꯡꯐꯥꯠꯇꯅ ꯃꯣꯃꯣꯟ ꯅꯣꯛꯂꯒ ꯍꯥꯏꯔꯝꯃꯤ, "ꯏꯃꯥ, ꯂꯩꯍꯧꯔꯤꯕ꯭ꯔꯣ? ꯈꯤꯇꯪꯒ ꯄꯨꯊꯣꯛꯄꯤꯔꯛꯑꯣ꯫" "ꯂꯩꯔꯝꯃꯨ, ꯂꯩꯔꯝꯃꯨ, ꯏꯃꯥ ꯂꯧꯊꯣꯛꯂꯨꯈꯤꯒꯦꯀꯣ꯫" ꯑꯁꯤ ꯍꯥꯏꯗꯨꯅ ꯏꯃꯨꯡꯗ ꯆꯪꯈꯤ꯫ ꯂꯦꯝꯕ ꯃꯃꯤꯠ ꯈꯥꯅ ꯌꯦꯡꯂꯒ ꯍꯥꯏꯔꯛꯂꯝꯃꯤ, "ꯏꯕꯣ, ꯑꯗꯨꯛ ꯌꯥꯝꯅ ꯅꯝꯁꯤꯟꯕꯁꯤꯗꯕꯨ ꯑꯣꯛꯇ꯭ꯔꯤ ꯍꯥꯏꯕ ꯉꯝꯃꯤꯅꯦ꯫ ꯅꯍꯥꯛꯀꯤ ꯅꯨꯄꯤ ꯑꯣꯏꯒꯗꯧꯔꯤꯕꯗꯣ ꯂꯥꯏꯕꯛ ꯁꯣꯏꯗꯅ ꯊꯤꯕ ꯍꯥꯏꯕꯗꯣ ꯑꯣꯏꯗꯧꯔꯤꯕꯨ꯫" ꯋꯥꯁꯤ ꯍꯦꯛ ꯍꯥꯏꯕ ꯂꯣꯏꯕꯒꯗꯤ ꯈꯦꯝꯕꯗꯨ ꯅꯪꯍꯧꯔꯔꯣꯏ ꯃꯇꯥꯒꯨꯝ ꯃꯌꯥꯗ ꯌꯥꯎꯔꯤꯕ ꯃꯌꯥꯝꯁꯤꯡꯗꯨ ꯃꯣꯡꯁꯣꯡ ꯑꯃꯗ ꯑꯣꯊꯣꯛꯂꯝꯃꯤ꯫ ꯁꯣꯔ ꯊꯕꯦꯠ ꯊꯕꯦꯠ ꯍꯣꯟꯕ ꯃꯈꯩ ꯍꯥꯏꯔꯛꯂꯝꯃꯤ, "ꯍꯩ, ꯑꯄꯪꯖꯥꯎ! ꯑꯩꯅꯕꯨ ꯑꯁꯨꯛ ꯌꯥꯝꯅ ꯆꯥꯒꯗ꯭ꯔꯣ? ꯅꯈꯣꯏ ꯏꯃꯥꯁꯦ ꯏꯃꯨꯡꯗ ꯆꯪꯈꯤꯅꯕ ꯇꯥꯠ ꯇꯧꯔꯤꯕꯅꯤ꯫ ꯍꯣ, ꯉꯁꯤꯁꯦ ꯑꯇꯣꯞꯄ ꯂꯩꯕꯥꯛ ꯑꯃꯗ ꯀꯨꯝꯍꯩ ꯑꯃ ꯂꯩꯌꯦ, ꯃꯗꯨ ꯌꯥꯎꯕ ꯆꯠꯂꯨꯁꯤ ꯍꯥꯏꯒꯦ ꯇꯧꯕꯒꯤ ꯋꯥꯅꯤ꯫ ꯅꯈꯣꯏ ꯏꯃꯥꯗꯤ ꯌꯥꯏꯒ ꯌꯥꯗꯦꯒ ꯌꯦꯠꯂꯒ ꯑꯗꯨꯝ ꯂꯩꯕꯗꯨꯗ ꯇꯧꯕꯅꯦ꯫ ꯑꯦ, "ꯑꯗꯨꯗꯤ ꯌꯥꯝꯅ ꯅꯨꯡꯉꯥꯏꯕ ꯄꯥꯎꯅꯤꯅ꯫ ꯂꯥꯛꯑꯣ, ꯍꯦꯛꯇꯃꯛ ꯆꯠꯂꯁꯤ, ꯏꯃꯥ ꯊꯣꯔꯛꯇ꯭ꯔꯤꯉꯩꯗ꯫" ꯑꯁꯨꯝꯅ ꯍꯥꯏꯅꯗꯨꯅ ꯃꯈꯣꯏ ꯑꯅꯤꯗꯨ ꯁꯒꯣꯜ ꯒꯥꯔꯤꯗꯨꯗ ꯀꯥꯈꯠꯂꯝꯃꯤ, ꯑꯗꯨꯒ ꯊꯨꯅ ꯌꯥꯡꯅ ꯑꯗꯨꯃꯛ ꯆꯠꯈ꯭ꯔꯦ꯫ ꯃꯃꯥ ꯇꯣꯟꯊꯣꯏꯅ ꯊꯣꯔꯛꯄ ꯃꯇꯝꯗꯗꯤ ꯀꯅꯥꯁꯨ ꯂꯩꯔꯝꯗ꯭ꯔꯕꯗꯨꯗ ꯃꯍꯥꯛꯁꯨ ꯒ꯭ꯌꯥꯟ ꯇꯥꯔꯛꯂꯝꯃꯤ꯫ ꯅꯨꯡꯉꯥꯏꯇꯅ ꯌꯦꯡꯂꯒ ꯂꯩꯍꯧꯔꯝꯃꯤ꯫ ꯃꯈꯣꯏ ꯑꯅꯤꯗꯨ ꯂꯦꯞꯇꯅ ꯑꯁꯨꯝ ꯂꯥꯛꯂꯝꯃꯤ꯫ ꯂꯦꯝꯕꯒꯤ ꯅꯨꯡꯁꯨꯛ ꯅꯨꯡꯖꯥꯅꯕ ꯃꯇꯧꯗꯨꯗ ꯈꯦꯝꯕꯅ ꯍꯥꯏꯔꯛꯂꯝꯃꯤ, "ꯀꯩꯗꯧꯔꯦ ꯏꯇꯥꯎ? ꯅꯍꯥꯛ ꯋꯥꯈꯜ ꯅꯨꯡꯉꯥꯏꯇꯅ ꯎꯏꯗ?" "ꯍꯥ, ꯑꯩꯒꯤ ꯏꯃꯥ ꯄꯥꯕꯨꯡꯗꯣ ꯃꯃꯧ ꯑꯃ ꯄꯥꯝꯂꯕ ꯃꯥꯜꯂꯦ꯫ ꯃꯈꯣꯏꯅ ꯃꯗꯣ ꯐꯣꯡꯗꯣꯛꯅꯕ ꯍꯧꯖꯤꯛ ꯌꯥꯝꯅ ꯀꯟꯅ ꯍꯣꯠꯅꯔꯤꯕꯅꯤ꯫ ꯑꯩꯅ ꯂꯩꯊꯣꯛꯇꯅ ꯋꯥ ꯊꯩꯗꯣꯛꯄꯒꯤ ꯋꯥꯅꯤ꯫ ꯑꯗꯨꯕꯨ ꯅꯣꯡꯃ ꯅꯠꯇ꯭ꯔꯒ ꯅꯣꯡꯃꯗꯤ ꯁꯣꯏꯗꯅꯃꯛ ꯍꯥꯏꯔꯛꯂꯒꯅꯤ꯫ ꯃꯇꯝꯗꯨꯗ ꯑꯩꯅ ꯋꯥꯈꯜꯁꯦ ꯏꯀꯣꯛ ꯏꯃꯩ ꯈꯪꯗꯅ ꯋꯥꯒꯗꯧꯔꯤꯕꯅꯤ꯫" "ꯑꯦ, ꯃꯗꯨꯗ ꯀꯔꯤꯒꯤ ꯃꯊꯥ ꯁꯥꯗꯧꯔꯤꯕꯅꯣ? ꯍꯣꯏ ꯍꯥꯏꯔꯒ ꯑꯃ ꯀꯣꯛ ꯍꯣꯡꯗꯣꯛꯂꯒ ꯂꯣꯏꯔꯦꯗꯅ꯫" "ꯑꯗꯨꯕꯨ ꯏꯇꯥꯎ, ꯑꯍꯜ ꯂꯃꯟꯁꯤꯡꯅ ꯍꯥꯏꯅꯔꯤꯕ ꯑꯗꯨꯅꯤ, ꯃꯤꯑꯣꯏꯕꯒꯤ ꯄꯨꯟꯁꯤꯗ ꯈ꯭ꯋꯥꯏꯗꯒꯤ ꯂꯨꯕꯁꯦ ꯂꯨꯍꯣꯡꯕ ꯍꯥꯏꯕꯁꯤꯁꯨ ꯑꯃꯅꯤ꯫ ꯅꯨꯡ ꯂꯩꯉꯣꯏꯗꯒꯤ ꯍꯦꯟꯅ ꯐꯥꯎꯕ ꯀꯨꯞꯄꯤ ꯍꯥꯏꯅꯔꯤꯕꯅꯤ꯫ ꯑꯩꯍꯥꯛꯇꯤ ꯊꯃꯣꯏ ꯃꯁꯛ ꯈꯪꯅꯗꯅ ꯍꯥꯏꯅ ꯁꯤꯡꯅꯔꯒ ꯂꯨꯍꯣꯡꯕꯗꯣ ꯃꯗꯨ ꯄꯥꯝꯗꯦ꯫ ꯑꯩ ꯏꯁꯥꯃꯛꯅ ꯈꯣꯏꯗꯥꯕ ꯃꯁꯛ ꯈꯪꯕꯤ ꯅꯨꯄꯤ ꯑꯃꯕꯨ ꯑꯩꯒꯤ ꯇꯥꯂꯣꯏ ꯑꯣꯏꯕ ꯄꯥꯝꯃꯤ꯫" "ꯍꯣ, ꯑꯗꯨ ꯑꯣꯏꯔꯒꯅ ꯊꯤꯔꯣꯗꯅ꯫ ꯄꯥꯝꯃꯤꯗꯤ ꯍꯥꯏꯔꯒ ꯅꯁꯥꯅꯁꯨ ꯊꯤꯖꯗ꯭ꯔꯕꯗꯤ ꯀꯝꯗꯧꯅ ꯐꯪꯗꯧꯔꯤꯕꯅꯣ? ꯏꯃꯥ ꯕꯕꯥꯗꯤ ꯑꯁꯨꯝ ꯑꯍꯜ ꯑꯣꯏꯁꯤꯜꯂꯛꯀꯅꯤ꯫ ꯅꯣꯡꯃ ꯐꯠ ꯃꯆꯤꯟ ꯀꯥꯡꯊꯣꯔꯛꯄ ꯃꯇꯝꯗ ꯅꯍꯥꯛ ꯀꯔꯤ ꯈꯨꯝꯗꯧꯔꯤ?" "ꯍꯥ, ꯏꯇꯥꯎ, ꯑꯩ ꯀꯔꯤ ꯇꯧꯒꯗꯕꯅꯣ ꯋꯥꯈꯜ ꯇꯥꯕ ꯉꯝꯗ꯭ꯔꯦ꯫ ꯃꯗꯨꯁꯨ ꯆꯨꯝꯂꯤꯕꯅꯤ꯫ ꯑꯗꯨꯕꯨ ꯑꯩꯍꯥꯛꯀꯤ ꯋꯥꯐꯝ ꯑꯁꯤꯁꯨ ꯑꯔꯥꯟꯕꯗꯤ ꯌꯥꯎꯗꯕꯅꯤ꯫" ꯑꯁꯨꯝꯅ ꯋꯥꯔꯤ ꯁꯥꯟꯅꯔꯒ ꯂꯥꯛꯄꯅ ꯍꯧꯖꯤꯛꯇꯤ ꯀꯨꯝꯍꯩ ꯇꯧꯐꯝ ꯌꯧꯔꯦ꯫ ꯃꯈꯣꯏ ꯑꯅꯤ ꯀꯨꯝꯍꯩ ꯌꯦꯡꯂꯝꯃꯤ꯫ ꯑꯁꯨꯝꯅ ꯉꯥꯏꯍꯥꯛ ꯀꯨꯝꯍꯩ ꯌꯦꯡꯂꯕ ꯃꯇꯨꯡꯗ ꯅꯨꯃꯤꯗꯥꯡꯒꯤ ꯃꯇꯝ ꯑꯣꯏꯁꯤꯜꯂꯛꯄꯗꯒꯤ ꯃꯇꯝ ꯊꯦꯡꯂꯦ ꯍꯥꯏꯗꯨꯅ ꯊꯣꯔꯛꯂꯝꯃꯤ꯫ ꯊꯣꯔꯛꯄꯒꯤ ꯂꯝꯕꯤꯗ ꯂꯩ ꯆꯥꯔ ꯀꯌꯥ ꯃꯔꯨꯝ ꯌꯣꯜꯂꯝꯕ ꯊꯦꯡꯅꯔꯝꯃꯤ꯫ ꯂꯦꯝꯕꯅ ꯆꯪꯁꯤꯜꯂꯒ ꯍꯥꯏꯔꯝꯃꯤ, "ꯏꯅꯦ, ꯃꯁꯤꯒꯤ ꯑꯉꯥꯡꯕ ꯃꯆꯨꯒꯤ ꯂꯩ ꯆꯥꯔꯁꯤꯕꯨ ꯃꯃꯜ ꯀꯌꯥꯅꯣ?" "ꯏꯕꯨꯡꯉꯣ, ꯁꯨꯞꯅꯇꯪꯒꯤ ꯁꯤꯀꯤ 10ꯇꯪ ꯄꯤꯕꯤꯔꯝꯃꯨ꯫ ꯅꯍꯥꯛꯇꯤ ꯈ꯭ꯋꯥꯏꯗꯒꯤ ꯐꯖꯕ ꯂꯩꯕꯨ ꯈꯟꯕ ꯑꯣꯟꯊꯣꯛꯅ ꯍꯩꯈ꯭ꯔꯦ꯫ ꯑꯇꯣꯞꯄ ꯂꯩꯒ ꯃꯁꯤꯒ ꯃꯥꯟꯅꯗꯕꯅꯤ꯫ ꯃꯅꯝꯁꯨ ꯌꯥꯝꯅ ꯅꯨꯡꯁꯤꯕꯅꯤ꯫ ꯑꯗꯨꯒꯅꯦ, ꯊꯥꯏꯅ ꯑꯈꯪ ꯑꯍꯩꯁꯤꯡꯅ ꯍꯥꯏꯅꯔꯝꯕꯗ, ꯃꯁꯤꯒꯤ ꯂꯩꯁꯦ ꯑꯌꯨꯛꯀꯤ ꯂꯥꯏ ꯙꯨꯞ ꯊꯥꯟꯕ ꯃꯇꯝꯗ ꯍꯥꯞꯂꯕꯗꯤ ꯕꯣꯔ ꯐꯪꯗꯅ ꯇꯣꯛꯇꯦ ꯍꯥꯏꯅꯔꯤꯕꯅꯤꯅꯦ꯫" ꯑꯁꯨꯝꯅ ꯂꯩꯔꯤꯉꯩ ꯃꯇꯝ ꯑꯗꯨꯃꯛꯇꯗ ꯈꯪꯍꯧꯗꯅ ꯅꯨꯄꯤ ꯑꯃꯒꯤ ꯈꯣꯟꯖꯦꯜꯗ ꯑꯁꯨꯝꯅ ꯍꯥꯏꯔꯛꯂꯝꯃꯤ, "ꯏꯅꯦ ꯁꯈꯤ, ꯃꯁꯤꯒꯤ ꯂꯩꯍꯥꯎ ꯆꯥꯔꯁꯤꯕꯨ ꯃꯃꯜ ꯀꯌꯥꯅꯣ?" ꯈꯣꯟꯖꯦꯜꯗꯨ ꯇꯥꯔꯨꯕꯗ ꯑꯣꯟꯊꯣꯛꯂꯨꯕꯅꯤ꯫ ꯑꯗꯨꯕꯨ ꯅꯨꯄꯤꯗꯨꯒꯤ ꯏꯪꯅ ꯆꯝꯅ ꯐꯖꯈ꯭ꯔꯕ ꯃꯇꯧꯗꯨ ꯎꯔꯨꯕꯗ ꯂꯦꯝꯕꯗꯤ ꯊꯃꯣꯏ ꯐꯥꯎꯅ ꯍꯦꯛ ꯉꯥꯎꯕ ꯍꯥꯏꯕꯗꯨ ꯑꯣꯏꯈ꯭ꯔꯦ꯫ ꯃꯅꯦꯗꯨꯅ ꯅꯣꯛꯂꯒ ꯈꯨꯝꯃꯤ, "ꯆꯅꯨ, ꯅꯍꯥꯛꯅ ꯂꯩꯍꯥꯎ ꯆꯥꯔꯁꯦ ꯂꯩꯃꯟꯗꯅ ꯑꯇꯣꯞꯄ ꯃꯤꯅ ꯂꯩꯖꯒꯦ ꯍꯥꯏꯕ ꯍꯦꯛ ꯐꯪꯗ꯭ꯔꯕꯅꯤ꯫" ꯃꯅꯦꯗꯨꯒꯤ ꯋꯥꯍꯩ ꯑꯗꯨꯗ ꯅꯨꯄꯤꯗꯨꯒꯤ ꯃꯃꯤꯡꯗꯨ ꯆꯅꯨ ꯀꯧꯏ ꯍꯥꯏꯕꯗꯤ ꯈꯪꯖꯔꯝꯃꯤ꯫ ꯂꯦꯝꯕꯅ ꯃꯃꯤꯠꯇꯨ ꯃꯨꯟꯅ ꯌꯦꯡꯂꯤꯉꯩ ꯈꯦꯝꯕꯅ ꯃꯍꯥꯛꯀꯤ ꯂꯦꯡꯖꯨꯝꯗ ꯄꯣꯞ ꯄꯣꯞ ꯊꯥꯔꯒ ꯍꯥꯏꯔꯛꯈꯤ, "ꯏꯇꯥꯎ, ꯏꯇꯥꯎ, ꯌꯨꯝ ꯍꯜꯂꯁꯦ꯫ ꯃꯇꯝꯁꯤ ꯌꯥꯝꯅ ꯊꯦꯡꯖꯤꯟꯈ꯭ꯔꯦ꯫ ꯃꯝꯁꯤꯜꯂꯛꯂꯕꯗꯤ ꯐꯔꯛ ꯇꯥꯅꯤꯌꯦ꯫" ꯃꯤꯠꯀꯨꯞ ꯑꯗꯨꯗ ꯂꯦꯝꯕꯗꯨ ꯋꯥꯈꯜ ꯇꯥꯔꯛꯂꯝꯃꯤ꯫ ꯃꯇꯝꯗꯨꯗ ꯅꯨꯄꯤꯗꯨꯗꯤ ꯃꯍꯥꯛꯀꯤ ꯃꯤꯠꯃꯥꯡꯗ ꯂꯩꯔꯝꯗ꯭ꯔꯦ꯫ ꯂꯦꯝꯕ ꯑꯀꯣꯏꯕ ꯑꯗꯨꯗ ꯀꯣꯏꯌꯦꯡ ꯌꯦꯡꯉꯤ꯫ ꯌꯥꯝꯅ ꯄꯥꯈꯠꯄꯒꯤ ꯃꯇꯧ ꯑꯗꯨꯗ ꯈꯦꯝꯕꯅ ꯍꯪꯂꯛꯂꯝꯃꯤ, "ꯏꯇꯥꯎ, ꯀꯔꯤ ꯇꯧꯔꯦ?" "ꯏꯇꯥꯎ, ꯁꯤꯗ ꯅꯨꯄꯤ ꯑꯃ ꯍꯧꯖꯤꯛꯇꯪ ꯂꯩꯍꯥꯎ ꯆꯥꯔ ꯂꯩꯔꯝꯕꯗꯣ, ꯑꯩꯅ ꯋꯥꯈꯜ ꯇꯧꯔꯤꯉꯩ ꯃꯍꯥꯛꯇꯨꯗꯤ ꯂꯩꯔꯝꯗ꯭ꯔꯦ꯫" ꯃꯇꯝ ꯑꯗꯨꯃꯛꯇꯗ ꯈꯦꯝꯕꯅ ꯂꯦꯝꯕꯒꯤ ꯃꯈꯨꯠꯇꯨ ꯈꯪꯆꯤꯡ ꯆꯤꯡꯂꯝꯃꯤ, ꯁꯒꯣꯜ ꯂꯩꯔꯤꯕ ꯑꯗꯨꯒꯤ ꯅꯥꯀꯜꯗ ꯆꯤꯡꯊꯣꯛꯂꯝꯃꯤ꯫ ꯊꯨꯅ ꯌꯥꯡꯅ ꯊꯧꯗꯨꯅ ꯆꯠꯈꯤ꯫ ꯃꯇꯧ ꯑꯗꯨꯗ ꯂꯦꯝꯕꯅ ꯉꯛꯅ ꯍꯥꯏꯔꯝꯃꯤ, "ꯀꯩꯗꯧꯔꯦ? ꯅꯍꯥꯛꯅ ꯄꯥꯈꯠꯄꯒꯤ ꯃꯑꯣꯡ ꯇꯧꯔꯤꯕꯗꯨꯕꯣ?" ꯈꯦꯝꯕꯅ ꯈꯨꯝꯃꯤ, "ꯏꯇꯥꯎ, ꯑꯩꯍꯥꯛꯀ ꯈꯪꯅꯖꯕ ꯃꯍꯥꯛꯇꯨꯒꯤ ꯃꯕꯨꯡꯗꯣ ꯀꯨꯝꯍꯩ ꯌꯦꯡꯐꯝꯗ ꯂꯥꯛꯂꯝꯃꯤ꯫ ꯑꯩꯉꯣꯟꯗ ꯑꯗꯨꯝ ꯃꯨꯟꯅ ꯌꯦꯡꯂꯒ ꯂꯩꯕꯒꯤ ꯋꯥꯅꯤ꯫ ꯃꯗꯨꯗ ꯑꯩꯗꯤ ꯀꯤꯖꯔꯛꯇꯅ ꯇꯧꯔꯤꯕꯅꯤ꯫" "ꯑꯁ, ꯂꯣꯏꯔꯦꯍꯦ! ꯑꯩꯅ ꯈꯣꯏꯗꯥꯖꯕꯤ ꯑꯃ ꯐꯪꯂꯦ ꯈꯟꯗꯅ ꯍꯔꯥꯎꯖꯔꯨꯏ꯫ ꯁꯛꯈꯪꯗꯕꯤ ꯃꯍꯥꯛꯇꯨꯒꯤ ꯋꯥꯈꯜ ꯁꯥꯒꯠꯇꯨꯅ ꯂꯩꯔꯤꯉꯩ ꯃꯤꯀꯞ ꯊꯣꯔꯛꯄꯗꯗꯤ ꯂꯩꯔꯝꯗ꯭ꯔꯦ꯫ ꯊꯤꯒꯦ ꯈꯜꯂꯤꯉꯩ ꯅꯍꯥꯛꯅ ꯑꯃꯨꯛ ꯆꯤꯡꯂꯒ ꯄꯨꯕꯤꯔꯛꯂꯦ꯫" ꯈꯦꯝꯕꯅ ꯍꯥꯏꯔꯝꯃꯤ, "ꯑꯦ, ꯏꯇꯥꯎ, ꯀꯔꯤꯁꯨ ꯈꯜꯂꯨꯅꯨ꯫ ꯅꯍꯥꯛꯅꯕꯨ ꯑꯄꯥꯝꯕ ꯑꯃ ꯂꯩꯔꯕꯗꯤ ꯁꯣꯏꯗꯅꯃꯛ ꯐꯪꯅꯕ ꯊꯤꯔꯒ ꯂꯣꯏꯔꯦꯗꯅ꯫ ꯉꯁꯤꯗꯤ ꯂꯥꯏꯕꯛ ꯊꯤꯕ ꯍꯥꯏꯕꯗꯨꯅꯤ꯫ ꯀꯗꯣꯝꯗꯒꯤ ꯐꯥꯎꯖꯤꯜꯂꯛꯂꯤꯕꯅꯣ ꯈꯪꯗꯦ꯫ ꯊꯥꯏꯅ ꯃꯕꯨꯡꯗꯨꯒ ꯑꯩꯒ ꯌꯥꯝꯅ ꯁꯥꯊꯤꯅ ꯐꯨꯅꯈꯤꯕ ꯑꯃꯈꯛ ꯂꯩꯌꯦ꯫ ꯑꯗꯨꯅ ꯃꯇꯝ ꯆꯨꯞꯄꯗ ꯑꯃꯨꯛꯇꯪꯗꯤ ꯍꯥꯏꯗꯨꯅ ꯁꯤꯡꯂꯒ ꯂꯩꯈꯤꯕꯅ ꯑꯩꯕꯨ ꯍꯦꯛ ꯎꯕꯒ ꯂꯃꯟ ꯈꯨꯝꯕꯒꯤ ꯋꯥꯈꯜ ꯑꯃ ꯍꯦꯛꯇꯃꯛ ꯄꯣꯛꯄ ꯃꯥꯜꯂꯦ꯫ ꯃꯈꯣꯏꯒꯤꯁꯨ ꯃꯤ ꯈꯔ ꯌꯥꯝꯃꯤ꯫ ꯃꯗꯨ ꯎꯕꯗ ꯀꯤꯖꯕꯒꯤꯅꯦ ꯆꯦꯜꯂꯛꯂꯤꯕꯁꯦ꯫" ꯍꯥꯏꯔꯤꯕ ꯅꯨꯃꯤꯠꯁꯤꯗꯒꯤ ꯍꯧꯅ ꯂꯦꯝꯕꯗꯨ ꯁꯛꯈꯪꯗꯕꯤ ꯆꯅꯨꯒꯤ ꯋꯥꯈꯜꯗ ꯃꯁꯤ ꯃꯁꯤ ꯃꯪꯕ ꯍꯧꯔꯛꯂꯝꯃꯤ꯫ ꯃꯍꯥꯛꯄꯨ ꯊꯤꯕ ꯆꯠꯂꯤꯕꯅꯤ ꯍꯥꯏꯗꯨꯅ ꯈꯦꯝꯕꯒ ꯃꯈꯣꯏꯅꯤ ꯍꯧꯅꯔꯒ ꯀꯨꯝꯍꯩ ꯇꯧꯐꯝꯗꯨꯗ ꯅꯨꯡꯇꯤ ꯅꯨꯃꯤꯠ ꯈꯨꯗꯤꯡꯒꯤ ꯀꯣꯏꯆꯠ ꯆꯠꯇꯨꯅ ꯊꯤꯔꯝꯃꯤ꯫ ꯑꯗꯨꯕꯨ ꯂꯥꯏꯕꯛ ꯊꯤꯕꯗꯤ ꯀꯅꯥꯒꯨꯝꯕꯤ ꯑꯃꯠꯇꯅ ꯈꯪꯉꯤ ꯍꯥꯏꯕꯗꯤ ꯍꯥꯏꯔꯛꯂꯝꯗꯦ꯫ ꯅꯨꯃꯤꯠ ꯑꯗꯨꯗ ꯂꯩ ꯆꯥꯔ ꯌꯣꯟꯈꯤꯕꯤ ꯑꯍꯜ ꯃꯤꯌꯥꯏ ꯆꯂꯞ ꯇꯧꯕꯤ ꯑꯗꯨꯁꯨ ꯐꯪꯂꯕꯗꯤ ꯍꯥꯏꯗꯨꯅ ꯀꯣꯏꯊꯤ ꯊꯤꯕꯅꯤ꯫ ꯑꯗꯨꯕꯨ ꯐꯪꯕ ꯀꯧꯕꯗꯤ ꯁꯨꯛꯂꯩ ꯂꯩꯈꯤꯗ꯭ꯔꯦ꯫ ꯃꯔꯝ ꯑꯁꯤꯗꯒꯤ ꯂꯦꯝꯕꯗꯨ ꯋꯥꯈꯜ ꯅꯨꯡꯉꯥꯏꯔꯝꯗꯦ꯫ ꯅꯣꯡꯃꯒꯤ ꯅꯨꯃꯤꯠ ꯑꯃꯗꯅꯤ, ꯂꯦꯝꯕꯗꯨ ꯁꯒꯣꯜ ꯊꯧꯗꯨꯅ ꯑꯁꯨꯝ ꯂꯥꯛꯄ ꯃꯇꯝꯗ ꯂꯝꯍꯥꯡ ꯑꯣꯏ ꯀꯔꯤ ꯑꯣꯏ ꯇꯧꯕ ꯃꯐꯝ ꯑꯃꯗ ꯃꯍꯥꯛꯀꯤ ꯁꯒꯣꯜꯗꯨ ꯃꯈꯣꯡꯗ ꯅꯨꯡ ꯑꯇꯨꯝꯕꯒꯨꯝꯕꯅ ꯊꯤꯟꯈꯤꯕꯗꯒꯤ ꯆꯩꯅꯥ ꯐꯥꯎꯔꯗꯨꯅ ꯆꯠꯂꯨ ꯍꯥꯏꯕ ꯌꯥꯈꯤꯗ꯭ꯔꯦ꯫ ꯂꯦꯝꯕꯅ ꯑꯅꯛꯄ ꯑꯗꯨꯋꯥꯏꯗ ꯌꯨꯝꯒꯨꯝꯕ ꯂꯩꯕ꯭ꯔꯥ ꯍꯥꯏꯗꯨꯅ ꯌꯦꯡꯂꯛꯄ ꯃꯇꯝꯗꯗꯤ ꯂꯧꯇꯥꯡꯁꯪ ꯃꯆꯥ ꯑꯃꯈꯛ ꯎꯔꯦ꯫ ꯃꯍꯥꯛꯅ ꯁꯒꯣꯜꯗꯨ ꯆꯤꯡꯂꯒ ꯌꯨꯝꯗꯨꯒꯤ ꯃꯅꯥꯛ ꯇꯝꯅ ꯄꯨꯁꯤꯜꯂꯛꯂꯝꯃꯤ꯫ ꯈꯣꯟꯖꯦꯜ ꯍꯧꯅ ꯍꯥꯏꯔꯝꯃꯤ, "ꯍꯣ, ꯌꯨꯝꯁꯤꯕꯨ ꯀꯅꯥ ꯀꯅꯥ ꯂꯩꯕꯒꯦ? ꯑꯩꯍꯥꯛꯀꯤ ꯁꯒꯣꯜꯁꯤ ꯃꯈꯣꯡ ꯁꯣꯛꯇꯨꯅ ꯂꯩꯔꯦ꯫ ꯑꯃꯨꯛꯇꯪ ꯃꯇꯦꯡ ꯄꯥꯡꯕꯤꯌꯨꯕ꯫" ꯑꯁꯨꯝꯅ ꯍꯦꯛ ꯍꯥꯏꯕ ꯂꯣꯏꯕꯒꯗꯤ ꯍꯅꯨꯕ ꯑꯃꯈꯛꯅ ꯊꯣꯡ ꯍꯥꯡꯗꯣꯔꯛꯂꯝꯃꯤ꯫ ꯑꯗꯨꯒ ꯍꯥꯏꯔꯝꯃꯤ, "ꯏꯕꯨꯡꯉꯣ, ꯀꯅꯥ ꯁꯣꯛꯂꯦ ꯍꯥꯏꯕꯅꯣ? ꯍꯩꯃ, ꯍꯩꯃ, ꯁꯒꯣꯜꯁꯤꯒꯤ ꯃꯈꯣꯡꯁꯤꯗꯤ ꯀꯔꯤ ꯇꯧꯔꯦ? ꯅꯪ ꯂꯩꯔꯝꯃꯨꯀꯣ꯫" ꯑꯁꯨꯝꯅ ꯍꯥꯏꯔꯝꯂꯒ ꯍꯅꯨꯕꯗꯨ ꯏꯃꯨꯡꯗ ꯆꯪꯈꯤ꯫ ꯑꯗꯨꯒ ꯃꯈꯨꯠꯇ ꯑꯁꯪꯕ ꯃꯅꯥ ꯈꯔ ꯄꯨꯊꯣꯔꯛꯂꯝꯃꯤ꯫ ꯏꯁꯤꯡꯗ ꯅꯤꯡꯊꯤꯅ ꯆꯥꯝꯊꯣꯛꯂꯕ ꯃꯇꯨꯡꯗ ꯃꯅꯥ ꯃꯁꯤꯡꯁꯤꯡꯗꯨ ꯅꯩꯈꯥꯏꯔꯝꯃꯤ꯫ ꯁꯒꯣꯜꯗꯨꯒꯤ ꯃꯈꯣꯡ ꯑꯁꯣꯛꯄꯗꯨꯗ ꯇꯩꯁꯤꯜꯂꯝꯃꯤ꯫ ꯑꯔꯣꯏꯕꯗ ꯐꯤ ꯃꯆꯦꯠ ꯑꯃꯅ ꯌꯦꯠꯁꯤꯟꯕꯤꯔꯝꯃꯤ꯫ ꯁꯒꯣꯜꯗꯨ ꯋꯥꯔꯕ ꯃꯥꯜꯂꯦ꯫ ꯂꯩꯃꯥꯏꯗ ꯃꯁꯥꯗꯨ ꯇꯨꯊꯔꯒ ꯅꯍꯦꯕ ꯃꯈꯩ ꯂꯩꯊꯣꯛꯈ꯭ꯔꯦ꯫ ꯃꯇꯧ ꯑꯗꯨꯗ ꯂꯦꯝꯕꯅ ꯅꯨꯡꯉꯥꯏꯇꯅ ꯍꯥꯏꯔꯛꯂꯝꯃꯤ, "ꯑꯁ, ꯆꯠꯀꯗꯧꯔꯤꯕ ꯂꯝꯕꯤꯁꯤꯁꯨ ꯈꯔ ꯁꯥꯡꯂꯦ꯫ ꯁꯒꯣꯜꯁꯤꯗꯤ ꯋꯥꯔꯕ ꯑꯣꯏꯔꯦ, ꯇꯨꯝꯈ꯭ꯔ ꯃꯥꯜꯂꯦꯅꯦ꯫ ꯏꯄꯥꯒꯨꯝꯂꯕ, ꯅꯍꯥꯛꯀꯤ ꯌꯨꯝ ꯑꯁꯤꯗ ꯁꯒꯣꯜꯁꯤ ꯐꯔꯛꯄ ꯉꯥꯏꯕ ꯑꯣꯏꯅ ꯉꯥꯏꯍꯥꯛꯇꯪ ꯂꯩꯖꯕ ꯌꯥꯔꯣꯏꯗ꯭ꯔꯥ?" "ꯏꯄꯥ ꯃꯆꯥ, ꯃꯗꯨꯒꯤꯗꯃꯛ ꯀꯔꯤꯒꯤ ꯋꯥꯈꯜ ꯋꯥꯔꯤꯕꯅꯣ? ꯌꯥꯅꯤ, ꯌꯥꯅꯤ, ꯀꯔꯤꯒꯤ ꯌꯥꯗꯅꯤ? ꯅꯪ ꯉꯥꯏꯍꯥꯛꯇꯪ ꯂꯩꯔꯝꯃꯨꯀꯣ, ꯏꯃꯨꯡꯗꯒꯤ ꯑꯆꯥ ꯑꯊꯛ ꯈꯔ ꯄꯨꯊꯣꯔꯛꯀꯦ꯫" ꯑꯁꯨꯝꯅ ꯍꯥꯏꯔꯝꯂꯒ ꯏꯃꯨꯡ ꯆꯪꯈꯤ, ꯑꯗꯨꯒ ꯑꯆꯥ ꯑꯊꯛ ꯈꯔ ꯄꯨꯊꯣꯔꯛꯂꯝꯃꯤ꯫ ꯂꯦꯝꯕꯗ ꯆꯥꯎ ꯍꯥꯏꯗꯨꯅ ꯄꯤꯔꯝꯃꯤ꯫ ꯂꯦꯝꯕꯅ ꯑꯆꯥꯄꯣꯠꯇꯨ ꯆꯥꯔꯝꯃꯤ꯫ ꯍꯥꯎꯏ ꯍꯥꯏꯗꯨꯅ ꯃꯃꯥꯏ ꯂꯩꯊꯣꯔꯛꯄ ꯃꯇꯝꯗꯗꯤ ꯍꯅꯨꯕꯗꯨꯗꯤ ꯋꯥꯈꯜ ꯑꯃꯗ ꯃꯪꯂꯒ ꯃꯈꯗꯥꯡꯗꯨ ꯃꯦꯠꯂꯒ ꯀꯔꯤꯅꯣ ꯃꯨꯔꯨꯝ ꯃꯨꯔꯨꯝ ꯁꯣꯟꯗꯨꯅ ꯂꯩꯔꯝꯃꯤ꯫ ꯃꯗꯨ ꯎꯕ ꯃꯇꯝꯗ ꯂꯦꯝꯕꯅ ꯉꯛꯅ ꯍꯥꯏꯔꯝꯃꯤ, "ꯏꯄꯥꯒꯨꯝꯂꯕ, ꯀꯔꯤ ꯇꯧꯕ ꯌꯥꯎꯔꯕꯒꯦ? ꯑꯗꯨꯛ ꯋꯥꯈꯜ ꯅꯨꯡꯉꯥꯏꯇꯅ ꯎꯔꯤꯕꯗꯤ?" "ꯅꯨꯄꯥ ꯃꯆꯥ, ꯑꯩꯍꯥꯛꯀꯤ ꯌꯥꯝꯅ ꯂꯨꯅ ꯇꯤꯟꯅꯕ ꯃꯔꯨꯞ ꯑꯃꯈꯛ ꯂꯩꯔꯤꯌꯦ꯫ ꯃꯍꯥꯛꯅ ꯄꯥꯎꯈꯣꯡ ꯑꯃꯈꯛ ꯆꯜꯂꯛꯀꯦ ꯍꯥꯏꯗꯨꯅ ꯂꯥꯏ ꯐꯗꯤꯕꯤ ꯑꯍꯨꯝꯈꯛ ꯄꯤꯔꯛꯏ꯫ ꯃꯗꯨ ꯑꯩꯅ ꯅꯍꯥꯟꯗꯒꯤ ꯐꯣꯡꯕ ꯁꯨꯛꯉꯝ ꯍꯦꯛ ꯉꯝꯗ꯭ꯔꯤꯕꯅꯤ꯫" "ꯑꯣ, ꯏꯄꯥꯒꯨꯝꯂꯕ, ꯑꯩꯍꯥꯛꯁꯨ ꯄꯥꯎꯈꯣꯡꯗ ꯌꯥꯝꯅ ꯉꯥꯎꯖꯕ ꯃꯤꯁꯛ ꯑꯃꯅꯤ꯫ ꯑꯩꯉꯣꯟꯗꯁꯨ ꯂꯥꯏ ꯐꯗꯤꯕꯤꯗꯣ ꯑꯃꯨꯛꯇꯪ ꯎꯠꯄꯤꯌꯨ꯫ ꯑꯩ ꯑꯃꯨꯛꯇꯪ ꯐꯣꯡꯕ ꯉꯝꯕ꯭ꯔꯥ ꯍꯥꯏꯕꯗꯨ ꯌꯦꯡꯖꯒꯦ꯫" ꯍꯅꯨꯕꯗꯨꯅ ꯃꯍꯥꯛꯀꯤ ꯅꯥꯀꯟꯗ ꯊꯝꯂꯤꯕ ꯂꯥꯏ ꯐꯗꯤꯕꯤ ꯑꯍꯨꯝꯗꯨ ꯄꯨꯊꯣꯔꯛꯂꯝꯃꯤ, ꯂꯦꯝꯕꯗ ꯄꯤꯔꯝꯃꯤ, ꯑꯗꯨꯒ ꯍꯥꯏꯔꯝꯃꯤ, "ꯇꯨ ꯇꯨ, ꯃꯁꯤꯒꯤ ꯂꯥꯏ ꯐꯗꯤꯕꯤ ꯑꯍꯨꯝꯁꯦ ꯃꯁꯤꯅꯤ꯫ ꯃꯁꯤꯈꯛ ꯄꯤꯔꯛꯂꯒ ꯑꯍꯨꯝꯁꯤꯒꯤ ꯈꯦꯠꯅꯕꯁꯦ ꯀꯔꯤꯅꯣ ꯐꯣꯡꯕ ꯉꯝꯕ꯭ꯔꯥ ꯌꯦꯡꯉꯨ ꯍꯥꯏꯗꯅ ꯄꯤꯔꯛꯂꯤꯕꯅꯤ꯫ ꯑꯗꯨꯕꯨ ꯑꯩꯍꯥꯛꯀꯤ ꯑꯣꯏꯅꯗꯤ ꯉꯝꯗ꯭ꯔꯦ꯫" ꯂꯦꯝꯕꯅ ꯂꯥꯏ ꯐꯗꯤꯕꯤ ꯑꯍꯨꯝꯗꯨ ꯃꯍꯥꯛꯀꯤ ꯃꯤꯠꯃꯥꯡꯗ ꯊꯝꯂꯝꯃꯤ, ꯃꯨꯟꯅ ꯌꯦꯡꯉꯤ, ꯑꯗꯨꯕꯨ ꯀꯔꯤꯅꯣ ꯍꯥꯏꯕꯗꯤ ꯈꯟꯗꯣꯛꯄ ꯉꯝꯂꯝꯗꯦ꯫ ꯂꯦꯝꯕꯅ ꯉꯛꯅ ꯍꯥꯏꯔꯝꯃꯤ, "ꯆꯜꯂꯛꯂꯤꯕ ꯄꯥꯎꯈꯣꯡꯁꯤꯕꯨ ꯆꯨꯝꯕ꯭ꯔꯅꯦ? ꯑꯣꯟꯅ ꯇꯩꯅꯅ ꯆꯟꯁꯤꯜꯂꯛꯄ ꯃꯥꯜꯂꯤꯗ꯫ ꯂꯥꯏ ꯐꯗꯤꯕꯤ ꯑꯍꯨꯝꯁꯤꯗꯤ ꯃꯁꯛꯁꯨ ꯆꯞ ꯆꯞ ꯃꯥꯟꯅꯩ, ꯁꯦꯠꯂꯤꯕ ꯐꯤꯖꯣꯜꯁꯨ ꯆꯞ ꯃꯥꯟꯅꯩ, ꯆꯤꯜꯂꯤꯕ ꯁꯅꯥ, ꯁꯤꯔꯤꯕ ꯂꯤꯛ ꯀꯣꯟ ꯈꯨꯗꯤꯡꯃꯛ ꯆꯞ ꯃꯥꯟꯅꯩ꯫ ꯃꯁꯤꯗ ꯀꯔꯤꯅꯣ ꯑꯩꯈꯣꯏꯗ ꯐꯣꯡꯉꯣ ꯍꯥꯏꯔꯛꯂꯤꯕꯁꯤꯕꯣ? "ꯍꯣ ꯍꯣ, ꯑꯗꯨꯅꯤ ꯅꯨꯄꯥ ꯃꯆꯥ꯫ ꯑꯩꯁꯨ ꯑꯔꯥꯟꯕ ꯄꯥꯎꯈꯣꯡ ꯀꯔꯤꯒꯤ ꯆꯜꯂꯤꯕꯅꯣ ꯍꯥꯏꯗꯅ ꯑꯩꯍꯥꯛꯀꯤ ꯃꯔꯨꯞꯇꯨꯗ ꯍꯜꯂꯒ ꯄꯨꯔꯨꯔꯕꯅꯤ꯫ ꯑꯗꯨꯕꯨ ꯑꯔꯥꯟꯕ ꯅꯠꯇꯦ ꯍꯥꯏꯔꯛꯂꯤꯕꯅꯤꯅꯦ꯫" "ꯏꯄꯥꯒꯨꯝꯂꯕ, ꯑꯩꯍꯥꯛꯁꯨ ꯃꯃꯥꯡꯊꯛꯇ ꯄꯥꯎꯈꯣꯡ ꯆꯟꯕꯒꯤ ꯆꯥꯡꯗꯝꯅꯕ ꯃꯇꯝꯗ ꯃꯥꯏ ꯄꯥꯛꯇꯨꯅꯇ ꯂꯥꯛꯄꯅꯤ꯫ ꯑꯗꯨꯕꯨ ꯃꯁꯤꯗꯤ ꯇꯣꯞ ꯇꯣꯞꯄ ꯑꯣꯏꯅ ꯎꯏ꯫ ꯂꯣꯏꯅꯃꯛ ꯆꯞ ꯃꯥꯟꯅꯕꯁꯤꯕꯨ ꯀꯔꯤꯗꯕꯨ ꯈꯟꯗꯣꯛꯇꯧꯔꯤꯕꯅꯣ?" ꯑꯁꯨꯝꯅ ꯍꯥꯏꯅꯔꯤꯉꯩ ꯇꯥꯟꯖꯥ ꯑꯗꯨꯗ ꯅꯨꯄꯤ ꯑꯅꯤꯈꯛ ꯃꯈꯨꯠꯇ ꯆꯥꯛꯌꯣꯝ ꯑꯃꯈꯛ ꯄꯨꯔꯛꯂꯒ ꯍꯥꯏꯔꯛꯂꯝꯃꯤ, "ꯄꯥꯕꯨꯡ, ꯆꯥꯛ ꯄꯨꯔꯛꯂꯦ꯫ ꯆꯥꯛ ꯆꯥꯊꯣꯛꯂꯁꯦ, ꯋꯥꯔꯝꯂꯒꯅꯤ꯫ ꯑꯦ, ꯏꯕꯨꯡ ꯑꯁꯤꯅ ꯀꯅꯥ ꯑꯣꯏꯔꯕꯅꯣ?" ꯍꯅꯨꯕꯗꯨꯅ ꯈꯨꯝꯃꯤ, "ꯌꯦꯡꯉꯣꯏ, ꯅꯕꯨꯡꯁꯦ ꯑꯊꯥꯞꯄ ꯂꯩꯕꯥꯛꯇꯒꯤ ꯑꯣꯏꯔ ꯃꯥꯜꯂꯦ꯫ ꯋꯥꯔꯦ ꯍꯥꯏꯗꯨꯅ ꯃꯐꯝꯁꯤꯗ ꯉꯥꯏꯍꯥꯛ ꯄꯣꯊꯥꯔꯝꯂꯤꯕꯅꯤ꯫" ꯂꯦꯝꯕꯅ ꯂꯥꯏꯐꯗꯤꯕꯤ ꯑꯗꯨꯗ ꯌꯦꯡꯕ ꯇꯣꯛꯂꯒ ꯅꯨꯄꯤ ꯑꯅꯤꯗꯨꯗ ꯌꯦꯡꯊꯣꯔꯛꯄ ꯃꯇꯝꯗꯗꯤ ꯆꯅꯨ ꯑꯃꯗꯤ ꯃꯇꯥꯔꯣꯏ ꯊꯥꯗꯣꯏ ꯑꯣꯏꯔꯒ ꯂꯩꯔꯝꯃꯤ꯫ ꯊꯥꯗꯣꯏꯒꯤ ꯃꯄꯥꯕꯨꯡꯗ ꯆꯥꯛ ꯊꯤꯟꯕ ꯂꯥꯛꯄ ꯑꯣꯏꯔꯝꯃꯤ꯫ ꯂꯦꯝꯕꯗꯤ ꯆꯅꯨꯕꯨ ꯎꯕꯃꯛꯇꯗ ꯍꯔꯥꯎꯕꯅ ꯂꯣꯏꯈ꯭ꯔꯦ꯫ ꯊꯤꯕ ꯐꯪꯂꯔꯣꯏꯗ꯭ꯔꯥ ꯍꯥꯏꯗꯨꯅ ꯋꯥꯈꯜ ꯋꯥꯖꯔꯝꯕꯅꯤ꯫ ꯃꯤꯠꯀꯨꯞ ꯑꯗꯨꯃꯛꯇꯗ ꯑꯋꯥꯕ ꯀꯣꯛꯈ꯭ꯔꯦ꯫ ꯃꯤꯠꯐꯝ ꯍꯣꯡꯗꯅ ꯆꯅꯨꯗ ꯌꯦꯡꯂꯒ ꯂꯩ꯫ ꯆꯅꯨꯅ ꯂꯥꯏꯙꯤ ꯑꯍꯨꯝꯗꯨ ꯎꯕꯗꯨꯗ ꯉꯛꯅ ꯍꯥꯏꯔꯝꯃꯤ, "ꯑꯦ, ꯏꯕꯨꯡ, ꯃꯁꯤꯕꯨ ꯅꯍꯥꯛꯅ ꯁꯥꯔꯤꯕ꯭ꯔꯥ? ꯑꯩꯍꯥꯛ ꯂꯩꯖꯕ ꯌꯥꯒꯗ꯭ꯔꯥ? ꯌꯥꯝꯅ ꯐꯖꯩꯌꯦ꯫" ꯋꯥꯐꯝꯗꯨ ꯇꯥꯔꯨꯕꯗ ꯂꯦꯝꯕꯅ ꯀꯔꯤ ꯈꯨꯝꯒꯗꯕꯅꯣ ꯍꯥꯏꯗꯨꯅ ꯀꯛꯉꯥꯎꯅꯔꯤꯉꯩ, ꯍꯅꯨꯕ ꯑꯗꯨꯅ ꯄꯥꯎꯈꯣꯡ ꯆꯟꯕꯒꯤ ꯃꯇꯥꯡꯗ ꯆꯅꯨꯗꯁꯨ ꯍꯥꯏꯔꯛꯂꯝꯃꯤ꯫ ꯆꯅꯨꯅ ꯁꯣꯔ ꯁꯥꯡꯅ ꯍꯣꯟꯗꯣꯛꯂꯒ ꯂꯥꯏꯙꯤ ꯑꯍꯨꯝꯗꯨꯗ ꯃꯨꯟꯅ ꯌꯦꯡꯉꯤ꯫ ꯉꯥꯏꯍꯥꯛꯀꯤ ꯃꯇꯨꯡꯗ ꯃꯣꯃꯣꯟ ꯅꯣꯛꯂꯒ ꯍꯥꯏꯔꯝꯃꯤ, "ꯑꯦ, ꯃꯁꯤꯗꯤ ꯌꯥꯝꯅ ꯂꯥꯏꯕ ꯄꯥꯎꯈꯣꯡꯅꯤ꯫ ꯅꯈꯣꯏꯅ ꯂꯨꯅ ꯈꯟꯖꯤꯟꯕꯒꯤ ꯇꯧꯔꯤꯕꯅꯤ꯫" "ꯍꯥ? ꯅꯨꯄꯤ ꯃꯆꯥ, ꯑꯗꯨꯗꯤ ꯍꯥꯏꯌꯨ꯫ ꯃꯁꯤꯒꯤ ꯄꯥꯎꯈꯣꯡ ꯑꯁꯤꯅ ꯀꯔꯤ ꯍꯥꯏꯔꯤꯕꯅꯣ ꯍꯥꯏꯕꯗꯣ ꯑꯩꯈꯣꯏꯗꯤ ꯈꯪꯕ ꯉꯝꯗ꯭ꯔꯦ꯫" "ꯏꯄꯟ, ꯂꯥꯏꯅ ꯈꯟꯗꯣꯛꯂꯕꯗꯤ ꯂꯥꯏ ꯍꯥꯏꯅꯕꯅꯤ꯫ ꯑꯩ ꯐꯣꯡꯖꯔꯛꯀꯦ꯫ ꯇꯧꯕꯇꯕꯨ ꯁꯝꯅꯥ ꯑꯍꯨꯝꯃꯨꯛꯇꯤ ꯆꯪꯗꯧꯔꯤꯕꯅꯤ꯫" ꯍꯅꯨꯕꯗꯨꯅ ꯂꯦꯝꯕꯗ ꯌꯦꯡꯂꯒ ꯍꯥꯏꯔꯝꯃꯤ, "ꯏꯕꯨꯡꯉꯣ, ꯅꯍꯥꯛꯇꯤ ꯅꯍꯥ ꯑꯣꯏꯔꯤ꯫ ꯅꯁꯝꯁꯨ ꯌꯥꯝꯅ ꯐꯅ ꯎꯏ꯫ ꯅꯉꯣꯟꯗꯒꯤ ꯄꯤꯌꯨ ꯍꯥꯏꯕꯕꯨ ꯀꯔꯤ ꯍꯥꯏꯕꯒꯦ? ꯌꯦꯡꯉꯨ ꯇꯨ, ꯑꯩꯍꯥꯛꯇꯤ ꯑꯍꯜ ꯑꯣꯏꯔꯕꯅꯤꯅ ꯁꯝꯁꯦ ꯃꯄꯣꯛ ꯉꯥꯛꯇꯁꯨ ꯉꯥꯏꯔꯦ꯫ ꯃꯁꯥꯁꯨ ꯁꯣꯜꯂꯦ꯫" "ꯏꯄꯥꯒꯨꯝꯂꯕ, ꯀꯔꯤꯁꯨ ꯋꯥꯕꯤꯔꯨꯒꯅꯨ꯫ ꯌꯥꯅꯤ, ꯌꯥꯅꯤ, ꯑꯩ ꯍꯦꯛꯇꯃꯛ ꯄꯤꯖꯔꯒꯦ꯫ ꯁꯛꯍꯦꯜꯂꯕꯤ, ꯀꯔꯝꯕ ꯃꯑꯣꯡꯗ ꯄꯤꯒꯗꯕꯅꯣ?" "ꯏꯕꯨꯡ, ꯂꯥꯏꯙꯤꯕꯤ ꯑꯍꯨꯝꯁꯤꯒꯤ ꯁꯝ ꯃꯅꯥ ꯑꯍꯨꯝ ꯆꯪꯗꯧꯔꯤꯕꯅꯤ꯫ ꯑꯩꯅ ꯂꯥꯏꯙꯤ ꯑꯃꯃꯝ ꯂꯧꯈꯠꯀꯅꯤ꯫ ꯃꯇꯝꯗꯨꯗ ꯅꯍꯥꯛꯅꯁꯨ ꯁꯝ ꯃꯅꯥ ꯑꯃꯃꯝ ꯁꯝꯈꯣꯡ ꯊꯦꯡꯕ ꯃꯈꯩ ꯐꯣꯏꯗꯠꯂꯒ ꯄꯤꯕꯤꯔꯛꯀꯗꯕꯅꯤ꯫" "ꯑꯣ, ꯐꯔꯦ, ꯐꯔꯦ꯫ ꯑꯗꯨꯗꯤ ꯑꯩꯍꯥꯛ ꯅꯍꯥꯛꯀꯤ ꯋꯥꯗꯨꯗ ꯌꯥꯔꯦ꯫ ꯄꯥꯎꯈꯣꯡꯗꯣ ꯐꯣꯡꯕ ꯍꯧꯕꯤꯔꯣ꯫" ꯋꯥꯐꯝꯗꯨ ꯇꯥꯕꯗ ꯆꯅꯨ ꯃꯣꯃꯣꯟ ꯅꯣꯛꯂꯝꯃꯤ꯫ ꯂꯥꯏꯙꯤ ꯑꯍꯨꯝꯗꯨꯗꯒꯤ ꯑꯃ ꯂꯧꯈꯠꯂꯝꯃꯤ꯫ ꯑꯗꯨꯒ ꯂꯦꯝꯕꯅ ꯃꯍꯥꯛꯀꯤ ꯃꯀꯣꯛꯇꯒꯤ ꯁꯝꯈꯣꯡ ꯊꯦꯡꯅ ꯁꯝ ꯑꯃ ꯐꯣꯏꯗꯠꯂꯒ ꯆꯅꯨꯗ ꯄꯤꯔꯝꯃꯤ꯫ ꯆꯅꯨꯅ ꯁꯝꯗꯨ ꯂꯧꯔꯒ ꯂꯥꯏꯙꯤꯗꯨꯒꯤ ꯑꯣꯏ ꯊꯪꯕ ꯃꯅꯥꯀꯣꯡꯗꯨꯗ ꯏꯟꯁꯤꯜꯂꯝꯃꯤ꯫ ꯃꯇꯝ ꯑꯗꯨꯗ ꯑꯣꯏ ꯊꯪꯕ ꯃꯅꯥꯀꯣꯡꯗ ꯏꯟꯁꯤꯟꯈꯤꯕ ꯁꯝꯅꯥꯗꯨ ꯌꯦꯠ ꯊꯪꯕ ꯃꯅꯥꯀꯣꯡꯂꯣꯝꯗ ꯐꯥꯎꯗꯣꯔꯛꯂꯝꯃꯤ꯫ ꯆꯞ ꯃꯥꯟꯅꯅ ꯑꯅꯤꯁꯨꯕ ꯂꯥꯏꯙꯤꯗꯨꯗ ꯁꯝꯅꯥꯗꯨ ꯏꯟꯁꯤꯟꯕ ꯃꯇꯝꯗꯗꯤ ꯑꯇꯣꯞꯄ ꯃꯐꯝ ꯑꯃꯠꯇꯗ ꯁꯝꯅꯥꯗꯨ ꯂꯤꯊꯣꯔꯛꯂꯝꯗꯦ꯫ ꯃꯅꯨꯡꯗ ꯑꯗꯨꯃꯛ ꯆꯪꯁꯤꯜꯂꯒ ꯂꯩꯈꯤ꯫ ꯑꯍꯨꯝꯁꯨꯕ ꯂꯥꯏ ꯐꯗꯤꯕꯤ ꯑꯗꯨꯒꯤ ꯑꯣꯏ ꯊꯪꯕ ꯅꯥꯀꯣꯡꯗ ꯁꯝꯗꯨ ꯏꯟꯁꯤꯟꯕ ꯃꯇꯝꯗꯗꯤ ꯏꯟꯁꯤꯟꯈ꯭ꯔꯤꯕ ꯁꯝꯗꯨ ꯃꯕꯨꯛꯂꯣꯝꯗ ꯀꯨꯝꯊꯈ꯭ꯔꯦ꯫ ꯑꯗꯨꯒ ꯑꯃꯨꯛ ꯁꯝꯗꯨ ꯃꯊꯛꯇ ꯂꯩꯈꯠꯂꯛꯇꯨꯅ ꯂꯥꯏꯙꯤꯗꯨꯒꯤ ꯃꯌꯥꯔꯣꯝꯗ ꯐꯥꯎꯗꯣꯔꯛꯂꯝꯃꯤ꯫ ꯑꯗꯨꯒꯤ ꯃꯇꯨꯡꯗ ꯆꯅꯨꯅ ꯂꯥꯏ ꯐꯗꯤꯕꯤ ꯑꯍꯨꯝꯗꯨ ꯊꯝꯂꯝꯃꯤ꯫ ꯀꯔꯤꯒꯨꯝꯕ ꯑꯍꯣꯡꯕ ꯑꯃꯠꯇ ꯎꯗꯕꯗꯨꯗ ꯃꯈꯣꯏ ꯑꯅꯤꯗꯨꯗꯤ ꯌꯥꯝꯅ ꯉꯛꯅ ꯍꯥꯏꯔꯛꯂꯝꯃꯤ, "ꯅꯨꯄꯤ ꯃꯆꯥ, ꯃꯁꯤꯔꯥ ꯅꯍꯥꯛꯅ ꯐꯣꯡꯂꯤꯕ ꯄꯥꯎꯈꯣꯡ ꯑꯁꯤꯕꯣ? ꯑꯩꯍꯥꯛꯅ ꯌꯦꯡꯕ ꯃꯇꯝꯗꯗꯤ ꯑꯍꯣꯡꯕ ꯑꯃꯠꯇꯕꯨ ꯎꯗꯦ꯫ ꯀꯔꯤ ꯍꯥꯏꯅꯤꯡꯂꯤꯕꯅꯣ?" "ꯍꯣꯏꯅꯦ, ꯁꯛꯍꯦꯜꯂꯕꯤ, ꯅꯍꯥꯛꯀꯤ ꯁꯝꯁꯤꯡꯗꯨꯗꯤ ꯃꯅꯥꯀꯣꯡꯗ ꯏꯟꯁꯤꯟꯕ ꯈꯛꯇꯅꯤ꯫ ꯃꯁꯤ ꯇꯧꯔꯒ ꯂꯥꯏ ꯐꯗꯤꯕꯤ ꯑꯁꯤꯗ ꯃꯈꯣꯏꯗ ꯑꯍꯣꯡꯕ ꯑꯃꯠꯇ ꯎꯗꯦ, ꯈꯦꯠꯅꯕꯁꯨ ꯑꯃꯠꯇ ꯎꯗꯦ꯫" ꯋꯥꯐꯝꯗꯨ ꯇꯥꯔꯨꯕꯗ ꯊꯥꯗꯣꯏ ꯃꯣꯃꯣꯟ ꯅꯣꯛꯂꯝꯃꯤ, ꯑꯗꯨꯒ ꯍꯥꯏꯔꯝꯃꯤ, "ꯏꯕꯨꯡ, ꯃꯨꯟꯅ ꯇꯥꯕꯤꯌꯨ꯫ ꯑꯩꯈꯣꯏꯒꯤ ꯏꯇꯥꯁꯦ ꯂꯥꯏꯔꯦꯝꯕꯤ ꯑꯣꯏꯗꯕꯒꯤ ꯋꯥꯅꯤ, ꯂꯧꯁꯤꯡꯗꯤ ꯌꯥꯝꯅ ꯆꯥꯎꯕꯅꯤ꯫" "ꯐꯔꯦ, ꯐꯔꯦ꯫ ꯑꯗꯨꯗꯤ ꯀꯌꯥꯝ ꯂꯧꯁꯤꯡ ꯆꯥꯎꯕꯅꯣ ꯍꯥꯏꯕꯗꯣ ꯌꯦꯡꯕ ꯇꯥꯔꯦꯗꯅ꯫" ꯆꯅꯨ ꯁꯣꯔ ꯁꯥꯡꯅ ꯍꯣꯟꯗꯣꯛꯂꯝꯃꯤ, ꯃꯣꯡ ꯍꯥꯗꯅ ꯈꯨꯝꯃꯤ, "ꯑꯍꯥꯟꯕꯒꯤ ꯂꯥꯏꯙꯤꯁꯦ ꯌꯦꯡꯕꯤꯌꯨ꯫ ꯃꯍꯥꯛꯀꯤ ꯃꯅꯥꯀꯣꯡ ꯅꯥꯝꯃꯗ ꯁꯝꯁꯦ ꯏꯟꯁꯤꯟꯈꯤꯕ ꯃꯇꯝꯗ ꯑꯇꯣꯞꯄ ꯅꯥꯀꯟ ꯑꯃꯗ ꯂꯤꯊꯣꯔꯛꯂꯦ꯫ ꯃꯁꯤꯅ ꯇꯥꯛꯄꯗꯤ ꯑꯣꯏꯗ ꯇꯥꯔꯒ ꯌꯦꯠꯇ ꯐꯧꯗꯣꯔꯛꯏ ꯍꯥꯏꯕꯅꯤ꯫ ꯃꯁꯤꯒꯨꯝꯕ ꯃꯤꯑꯣꯏꯁꯦ ꯃꯤ ꯑꯃꯅ ꯑꯔꯨꯕ ꯋꯥ ꯑꯃ ꯍꯥꯏꯕ ꯃꯇꯝꯗꯁꯨ ꯇꯥꯕꯗꯤ ꯇꯥꯔꯒ ꯁꯤꯟꯕ ꯍꯩꯇꯕ, ꯅꯇ꯭ꯔꯥ ꯁꯦꯟꯗ꯭ꯔꯥꯅꯕ ꯑꯣꯏꯗꯧꯔꯤꯕꯅꯤ꯫ ꯑꯗꯨꯒ ꯑꯅꯤꯁꯨꯕ ꯂꯥꯏꯙꯤ ꯑꯁꯤꯅ ꯑꯣꯏ ꯊꯪꯕ ꯅꯥꯀꯣꯡꯗ ꯏꯟꯁꯤꯟꯕ ꯃꯇꯝꯗ ꯑꯇꯣꯞꯄ ꯖꯒꯥ ꯑꯃꯠꯇꯗ ꯐꯥꯎꯗꯣꯔꯛꯇꯦ꯫ ꯃꯁꯤꯒꯨꯝꯕ ꯃꯤꯑꯣꯏ ꯑꯁꯤꯅ ꯑꯁꯤꯡꯕ ꯃꯤꯑꯣꯏꯁꯤꯡ ꯑꯣꯏꯒꯗꯧꯔꯤꯕꯅꯤ꯫ ꯃꯔꯝꯗꯤ ꯃꯤꯑꯣꯏ ꯑꯃꯅ ꯍꯥꯏꯔꯛꯄ ꯋꯥꯍꯩꯁꯤꯡꯗꯣ ꯃꯨꯟꯅ ꯇꯥꯁꯤꯜꯂꯕ ꯃꯇꯨꯡꯗ ꯅꯤꯡꯊꯤꯅ ꯋꯥꯈꯜ ꯈꯜꯂꯒ ꯃꯗꯨꯗꯒꯤ ꯂꯧꯁꯤꯡꯒꯤ ꯑꯣꯏꯕ ꯄꯣꯠ ꯀꯌꯥꯃꯔꯨꯝ ꯊꯤꯖꯗꯨꯅ ꯃꯀꯣꯛꯇ ꯑꯐꯕ ꯀꯌꯥꯃꯔꯨꯝ ꯍꯟꯖꯤꯜꯂꯤꯕꯅꯤ꯫ ꯑꯄꯪꯕꯒꯤ ꯃꯇꯧꯒꯨꯝ ꯋꯥ ꯌꯥꯝꯅ ꯉꯥꯡꯉꯣꯏ꯫ ꯐꯖꯅ ꯈꯜꯂꯕ ꯃꯇꯨꯡꯗ ꯉꯥꯡꯕ ꯑꯣꯏꯗꯧꯔꯤꯕꯅꯤ꯫ ꯑꯗꯨꯒ ꯑꯔꯣꯏꯕꯒꯤ ꯂꯥꯏꯙꯤ ꯑꯁꯤꯅ ꯑꯣꯏ ꯊꯪꯕꯔꯣꯝꯗ ꯏꯟꯁꯤꯟꯕ ꯃꯇꯝꯗ ꯃꯌꯥꯔꯣꯝꯗ ꯑꯣꯏꯅ ꯐꯥꯎꯗꯣꯔꯛꯂꯤꯕꯁꯦ, ꯃꯁꯤꯅ ꯇꯥꯛꯂꯤꯕꯁꯤꯗꯤ ꯑꯐꯕ ꯃꯤꯑꯣꯏ ꯑꯣꯏꯒꯗꯧꯔꯤꯕꯅꯤ꯫ ꯃꯔꯝꯗꯤ ꯉꯥꯡꯅꯔꯤꯕ ꯋꯥꯍꯩ ꯈꯨꯗꯤꯡꯃꯛ ꯂꯣꯏꯅ ꯃꯨꯟꯅ ꯇꯥꯁꯤꯜꯂꯕ ꯃꯇꯨꯡꯗ ꯃꯍꯥꯛꯀꯤ ꯑꯣꯏꯕ ꯂꯧꯁꯤꯡ ꯁꯥꯒꯠꯂꯒ ꯑꯇꯣꯞꯄ ꯃꯤꯑꯣꯏꯁꯤꯡꯗꯁꯨ ꯂꯧꯁꯤꯡꯒꯤ ꯑꯣꯏꯕ ꯄꯣꯠ ꯀꯌꯥꯃꯔꯨꯝ ꯇꯥꯛꯄꯤꯕ ꯍꯩꯕ ꯃꯤꯁꯛꯅꯤ ꯍꯥꯏꯅ ꯍꯥꯏꯅꯔꯤꯕꯅꯤ꯫ ꯃꯁꯤꯅꯤ ꯂꯥꯏꯙꯤꯕꯤ ꯑꯍꯨꯝꯁꯤꯅ ꯆꯜꯂꯤꯕ ꯄꯥꯎꯈꯣꯡ ꯍꯥꯏꯕꯕꯨ꯫ ꯆꯅꯨꯒꯤ ꯍꯩꯁꯤꯡꯂꯕ ꯋꯥꯍꯩꯁꯤꯡꯗꯨ ꯇꯥꯔꯨꯕꯗ ꯃꯈꯣꯏ ꯑꯅꯤꯗꯨꯗꯤ ꯃꯌꯥ ꯀꯥꯔꯝꯃꯤ꯫ ꯑꯗꯨꯗꯒꯤꯗꯤ ꯂꯦꯝꯕꯅ ꯍꯥꯏꯔꯝꯃꯤ, "ꯑꯗꯨꯗꯤ ꯁꯛꯍꯦꯜꯂꯕꯤ, ꯂꯥꯏ ꯐꯗꯤꯕꯤ ꯑꯍꯨꯝꯁꯤꯗ ꯀꯅꯥꯅ ꯏꯁꯤꯡ ꯁꯤꯡꯕ ꯍꯦꯟꯕꯒꯦ?" "ꯏꯕꯨꯡ, ꯃꯁꯤꯗ ꯑꯃꯅ ꯍꯦꯟꯗꯦ, ꯑꯃꯅ ꯇꯥꯗꯦ꯫ ꯃꯐꯝ ꯃꯇꯝꯒꯤ ꯃꯇꯨꯡ ꯏꯟꯅ ꯂꯥꯏ ꯐꯗꯤꯕꯤ ꯑꯍꯨꯝꯁꯤꯒꯤ ꯃꯇꯧ ꯂꯧꯒꯗꯕꯅꯤ꯫ ꯑꯗꯨꯕꯨ ꯑꯩꯍꯥꯛꯀꯤ ꯑꯣꯏꯅ ꯍꯥꯏꯖꯧ ꯍꯥꯏꯔꯕꯗꯤ, ꯃꯨꯟꯅ ꯇꯥꯔꯒ ꯃꯤꯉꯣꯟꯗ ꯇꯥꯛꯊꯣꯛꯄ ꯍꯩꯕ ꯂꯥꯏꯙꯤ ꯑꯁꯤꯅ ꯈ꯭ꯋꯥꯏꯗꯒꯤ ꯁꯤꯡꯉꯤ ꯍꯥꯏꯗꯨꯅ ꯈꯟꯖꯩꯗꯣ꯫ ꯃꯔꯝꯗꯤ ꯃꯁꯤꯅ ꯃꯔꯝ ꯑꯣꯏꯔꯒ ꯁꯣꯟꯊꯔꯕ ꯋꯥꯈꯜ ꯀꯌꯥꯒꯤ ꯊꯧꯅꯥ ꯍꯦꯟꯒꯠꯅꯅꯕ ꯄꯥꯝꯕꯩ ꯑꯣꯏꯒꯗꯧꯔꯤꯕꯅꯤ꯫" "ꯅꯨꯄꯤ ꯃꯆꯥ, ꯌꯥꯝꯅ ꯅꯨꯡꯉꯥꯏꯔꯦ꯫ ꯅꯍꯥꯛ ꯂꯥꯛꯂꯝꯗ꯭ꯔꯕꯗꯤ ꯄꯥꯎꯈꯣꯡꯁꯤ ꯐꯣꯡꯕ ꯉꯝꯗꯕꯗꯒꯤ ꯑꯩꯒꯤ ꯃꯔꯨꯞꯀꯤ ꯃꯃꯥꯡꯗ ꯃꯥꯏꯊꯤꯕ ꯐꯪꯂꯝꯒꯅꯤꯗ꯫" ꯃꯇꯝ ꯑꯁꯤꯗ ꯂꯦꯝꯕꯅ ꯊꯤꯟꯊꯗꯨꯅ ꯂꯩꯕ ꯍꯧꯅꯗꯦ꯫ ꯎꯔꯤꯉꯩ ꯑꯁꯤꯗ ꯊꯃꯣꯏꯒꯤ ꯑꯣꯏꯕ ꯋꯥꯁꯤ ꯐꯣꯡꯗꯣꯛꯍꯧꯔꯒꯦ ꯃꯇꯥꯒꯨꯝ ꯑꯁꯨꯝꯅ ꯍꯥꯏꯔꯛꯂꯝꯃꯤ꯫ "ꯆꯅꯨ, ꯋꯥꯐꯝ ꯑꯃꯈꯛꯇꯪ ꯐꯣꯡꯗꯣꯛꯆꯒꯦ꯫" "ꯏꯕꯨꯡ, ꯀꯔꯤꯅꯣ ꯍꯦꯛꯇꯃꯛ ꯍꯥꯏꯕꯤꯌꯨ꯫" "ꯈꯨꯗꯣꯡꯆꯥꯕ ꯂꯧꯏ ꯍꯥꯏꯗꯨꯅꯁꯨ ꯈꯟꯕꯤꯒꯅꯨ꯫ ꯅꯨꯃꯤꯠ ꯈꯔꯅꯤꯒꯤ ꯃꯃꯥꯡꯗ ꯀꯨꯝꯍꯩ ꯑꯃ ꯇꯧꯈꯤꯕꯗꯨꯗ ꯅꯍꯥꯛꯄꯨ ꯎꯖꯕ ꯑꯍꯥꯟꯕꯅꯤ꯫ ꯃꯗꯨꯗ ꯅꯍꯥꯛꯀꯤ ꯏꯪꯅ ꯂꯦꯝꯕ ꯋꯥꯍꯩ ꯋꯥꯇꯥ, ꯆꯪꯈꯣꯟꯕ ꯅꯇꯧ ꯑꯗꯨꯗ ꯑꯩꯒꯤ ꯊꯋꯥꯏꯅ ꯈꯣꯏꯗꯥꯖꯕꯤ ꯍꯥꯏꯕꯗꯣ ꯑꯣꯏꯈ꯭ꯔꯦ꯫ ꯅꯨꯃꯤꯠ ꯑꯗꯨꯗꯒꯤ ꯍꯧꯅ ꯑꯩꯍꯥꯛꯅ ꯅꯍꯥꯛꯄꯨ ꯃꯐꯝ ꯈꯨꯗꯤꯡ ꯆꯠꯇꯨꯅ ꯊꯤꯖꯔꯛꯈꯤꯕꯅꯤ꯫ ꯑꯗꯨꯕꯨ ꯐꯪꯕ ꯀꯧꯕꯗꯤ ꯂꯩꯈꯤꯗꯦ꯫ ꯉꯁꯤꯗꯤ ꯇꯥꯏꯕꯪ ꯁꯦꯝꯕꯤꯕ ꯃꯄꯨ ꯃꯍꯥꯛꯅ ꯑꯩꯒꯤ ꯑꯋꯥꯕꯁꯦ ꯎꯕꯤꯔꯕ ꯃꯥꯜꯂꯦ꯫ ꯅꯍꯥꯛꯄꯨ ꯊꯦꯡꯅꯔꯦ꯫ ꯑꯩꯍꯥꯛꯀꯤ ꯅꯤꯡꯖꯔꯤꯕꯁꯦ ꯊꯨꯡꯍꯟꯕꯤꯔꯔꯣꯏꯗ꯭ꯔꯥ?" ꯑꯁꯨꯝꯅ ꯍꯥꯏꯔꯒ ꯏꯀꯥꯏꯅ ꯆꯅꯨꯗ ꯌꯦꯡꯂꯝꯃꯤ꯫ ꯃꯇꯧ ꯑꯗꯨꯗ ꯊꯥꯗꯣꯏ ꯑꯃꯗꯤ ꯍꯅꯨꯕ ꯑꯗꯨꯅ ꯃꯣꯃꯣꯟ ꯅꯣꯛꯂꯒ ꯆꯅꯨꯗ ꯌꯥꯔꯣ, ꯄꯥꯈꯪ ꯑꯃꯒꯤ ꯋꯥꯍꯩꯗꯨ ꯂꯧꯁꯤꯟꯕꯤꯌꯨ ꯍꯥꯏꯗꯨꯅ ꯂꯛꯅꯔꯝꯃꯤ꯫ ꯆꯅꯨ ꯉꯥꯏꯍꯥꯛ ꯇꯨꯃꯤꯟ ꯂꯩ, ꯑꯗꯨꯒ ꯌꯥꯅꯤꯡꯕꯒꯤ ꯏꯪꯒꯤꯠ ꯎꯠꯇꯨꯅ ꯃꯇꯥ ꯊꯥꯗꯣꯏꯒꯤ ꯃꯅꯥꯛꯇ ꯏꯀꯥꯏꯅ ꯂꯣꯠꯈꯤ꯫ ꯊꯃꯣꯏꯒꯤ ꯃꯔꯣꯜ ꯈꯪꯂꯕ ꯂꯦꯝꯕ ꯍꯔꯥꯎꯕꯒꯤ ꯄꯟꯈꯩ ꯂꯩꯈꯤꯗ꯭ꯔꯦ꯫